ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏ ꯇꯝꯕꯒꯤ ꯆꯍꯨꯝꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯋꯥꯔꯤ ꯃꯈꯥ ꯑꯁꯤ ꯃꯌꯥꯝ ꯄꯨꯟꯅ ꯑꯃꯨꯛ ꯇꯥꯃꯤꯟꯅꯔꯁꯤ ꯑꯁꯣꯝꯅ ꯑꯃꯨꯛ ꯀꯝꯗꯧꯔꯤ ꯁꯅꯥꯈꯨꯜꯗꯅꯤ ꯁꯅꯥꯈꯨꯜ ꯑꯁꯤꯗ ꯅꯧꯅ ꯊꯨꯡꯂꯨꯔꯤꯕ ꯑꯃꯥꯏꯕ ꯑꯣꯏꯔꯤꯕ ꯅꯤꯄꯥ ꯑꯗꯣ ꯉꯁꯤꯗꯤ ꯂꯨꯁꯤꯒꯤ ꯃꯌꯨꯝꯗ ꯆꯠꯂꯒ ꯀꯔꯤꯅꯣ ꯃꯍꯥꯛꯅ ꯀꯔꯤꯒꯨꯝꯕ ꯈꯔ ꯌꯦꯡꯂꯨꯒꯦ ꯍꯥꯏꯗꯨꯅ ꯃꯍꯥꯛ ꯑꯗꯣ ꯊꯣꯡꯒꯥꯜ ꯇꯝꯅ ꯊꯣꯔꯛꯂꯝꯃꯤ ꯊꯣꯡꯒꯥꯜ ꯊꯣꯛꯂꯝꯗꯥꯏꯗ ꯌꯨꯝ ꯑꯗꯨꯗ ꯂꯩꯔꯤꯕ ꯑꯍꯜꯒꯤ ꯃꯇꯝ ꯑꯣꯏꯔꯕ ꯅꯤꯄꯥ ꯅꯤꯄꯤ ꯑꯅꯤꯗꯨ ꯐꯖꯅ ꯋꯥꯔꯤ ꯁꯥꯟꯅꯔꯝꯃꯤ ꯃꯁꯤꯜꯗ ꯑꯁꯨꯝꯅ ꯁꯣꯜꯂꯒ ꯍꯅꯨꯕꯗꯨꯅ ꯊꯣꯔꯛꯂꯤꯕꯗꯣ ꯀꯔꯤꯅꯣ ꯇꯧꯒꯗꯧꯔꯤꯕꯁꯤꯕꯨ ꯈꯪꯗ꯭ꯔꯦꯗ ꯑꯩꯅ ꯐꯅꯂꯥꯛ ꯉꯔꯥꯡ ꯅꯍꯥꯟꯒꯤ ꯑꯍꯤꯡ ꯑꯁꯤꯗ ꯀꯨꯞꯅ ꯌꯦꯡꯂꯕꯅꯤ ꯑꯗꯨꯕꯨ ꯃꯈꯣꯏꯒꯤ ꯁꯅꯥꯈꯨꯜ ꯑꯁꯤꯗ ꯅꯧꯅ ꯁꯥꯐꯣꯡꯂꯛꯂꯤꯕ ꯈꯣꯏꯌꯨꯝꯂꯥꯏ ꯑꯁꯤꯗꯤ ꯑꯩꯒꯤ ꯏꯄꯥꯡꯒꯜꯒꯤ ꯋꯥꯡꯃꯗꯗꯤ ꯂꯩ ꯑꯗꯨꯕꯨ ꯑꯩꯅ ꯆꯪꯂꯒ ꯀꯔꯤ ꯑꯣꯏꯔꯤ ꯀꯔꯝꯕ ꯐꯤꯕꯝꯗꯕꯨ ꯂꯩꯔꯤꯕꯅꯣ ꯌꯨꯝ ꯑꯗꯨꯗ ꯍꯥꯏꯕꯗꯨ ꯀꯨꯞꯅ ꯌꯦꯡꯁꯤꯜꯂꯨꯗꯕ ꯌꯥꯔꯕꯅꯤ ꯌꯨꯝ ꯑꯁꯤꯗ ꯂꯩꯕ ꯑꯍꯜ ꯑꯅꯤꯗꯨꯅ ꯍꯥꯏꯕꯗ ꯑꯃꯥꯏꯕ ꯇꯣꯂꯦꯟ ꯍꯥꯏꯗꯨꯅ ꯑꯍꯩꯕ ꯑꯃꯥꯏꯕ ꯑꯃꯁꯨ ꯂꯩ ꯍꯥꯏꯗꯨꯅ ꯍꯥꯏ ꯃꯍꯥꯛꯅ ꯂꯥꯡꯐꯩꯗ ꯌꯥꯏ ꯇꯔꯦꯠ ꯃꯥꯡꯍꯟꯕꯒꯤ ꯈꯣꯡꯆꯠ ꯆꯠꯈꯤꯕꯗꯒꯤ ꯃꯁꯤ ꯄꯨꯝꯅꯃꯛ ꯊꯣꯛꯏ ꯍꯥꯏꯔꯕꯅꯤ ꯑꯣꯟꯊꯣꯛꯄꯅꯤꯗꯀꯣ ꯀꯔꯝꯕ ꯑꯃꯥꯏꯕ ꯑꯣꯏꯔꯤꯕ ꯑꯩꯅ ꯃꯄꯥꯜ ꯏꯄꯥꯜ ꯊꯣꯛꯇꯕꯗꯒꯤ ꯉꯥꯡꯕ ꯈꯨꯜꯂꯗꯨꯗ ꯍꯦꯟꯗꯣꯛꯇꯕꯗꯒꯤ ꯃꯁꯤꯒꯨꯝꯂꯕ ꯑꯃꯥꯏꯕꯁꯤ ꯑꯩꯅ ꯈꯪꯂꯨꯗꯕ ꯑꯣꯏꯔꯝꯕ ꯇꯥꯏ ꯑꯩꯈꯣꯏꯅ ꯍꯥꯏꯕꯗꯗꯤ ꯂꯥꯏꯅꯤꯡꯊꯧ ꯁꯅꯥꯃꯍꯤ ꯃꯍꯥꯛꯀꯤ ꯂꯥꯡꯑꯣꯜ ꯂꯥꯡꯗꯥꯏ ꯑꯣꯏꯅ ꯃꯤꯑꯣꯏ ꯄꯣꯛꯇ ꯄꯣꯛꯂꯕ ꯑꯗꯨꯒꯨꯝꯂꯕ ꯑꯊꯣꯏꯕ ꯑꯃꯥꯏꯕꯅꯤ ꯍꯥꯏꯗꯨꯅ ꯍꯥꯏ ꯀꯔꯤ ꯃꯇꯤꯛ ꯂꯩꯗꯅ ꯃꯍꯥꯛꯅ ꯃꯥꯂꯦꯝ ꯇꯥꯏꯕꯪꯄꯥꯜ ꯑꯁꯤꯒꯤ ꯇꯠꯅ ꯊꯥꯅꯕ ꯌꯥꯗ꯭ꯔꯕ ꯌꯥꯏ ꯇꯔꯦꯠ ꯑꯗꯨꯕꯨ ꯃꯥꯡꯍꯟꯒꯅꯤ ꯍꯥꯏꯗꯨꯅ ꯈꯜꯂꯤꯕ ꯃꯤꯄꯨꯝ ꯈꯨꯗꯤꯡꯃꯛꯅ ꯑꯃꯥꯏ ꯁꯤꯔꯣꯟ ꯆꯠꯄ ꯑꯃꯥꯏꯕ ꯄꯨꯝꯅꯃꯛꯅ ꯀꯤꯅꯕꯅꯤ ꯌꯥꯏ ꯇꯔꯦꯠꯀꯤ ꯃꯃꯤꯡ ꯄꯜꯂꯨꯕꯗ ꯃꯛꯂꯥꯛ ꯊꯛ ꯊꯪꯅꯤꯡꯅꯕꯅꯤ ꯑꯩꯁꯨ ꯃꯉꯥꯏꯔꯤ ꯐꯔꯦ ꯃꯗꯨꯅ ꯃꯗꯨ ꯑꯣꯏꯈ꯭ꯔꯁꯅꯨ ꯑꯗꯨꯒꯨꯝꯂꯕ ꯑꯍꯩꯔꯕ ꯑꯃꯥꯏꯕ ꯄꯨꯀꯣꯛ ꯑꯗꯨꯒꯤ ꯌꯨꯝꯗ ꯆꯪꯕꯗ ꯑꯩꯅ ꯀꯔꯤꯒꯨꯝꯕ ꯈꯔꯗꯤ ꯈꯪꯕ ꯁꯣꯏꯗꯅ ꯉꯝꯒꯅꯤ ꯑꯁꯨꯝꯅ ꯑꯍꯜꯒꯤ ꯃꯇꯝ ꯑꯣꯏꯔꯕ ꯅꯤꯄꯥꯗꯣ ꯂꯥꯛꯑꯝꯃꯤ ꯑꯃꯥꯏꯕ ꯇꯣꯂꯦꯟ ꯍꯣꯏꯒꯤ ꯃꯌꯨꯝ ꯃꯗꯣꯝꯗ ꯑꯗꯨꯃꯛ ꯆꯪꯉꯛꯏ ꯃꯤꯑꯣꯏ ꯈꯔ ꯄꯨꯜꯂꯒ ꯂꯩꯔꯝꯂꯤꯕꯗꯨ ꯎꯔꯤ ꯄꯨꯜꯂꯝꯂꯤꯕ ꯃꯤꯑꯣꯏꯁꯤꯡ ꯑꯗꯨꯒꯤ ꯃꯥꯏꯊꯣꯡꯗ ꯅꯨꯡꯁꯨ ꯅꯨꯡꯖꯥꯅꯕ ꯀꯌꯥ ꯑꯃꯁꯨ ꯎꯔꯤ ꯈꯔ ꯑꯃꯅ ꯂꯨꯁꯤ ꯍꯣꯏꯒꯤ ꯃꯈꯥ ꯊꯪꯕ ꯑꯋꯥꯡ ꯊꯪꯕ ꯌꯦꯅꯈꯥꯗ ꯅꯤꯄꯥ ꯅꯍꯥ ꯈꯔ ꯑꯃꯁꯨ ꯂꯩ ꯑꯗꯨꯒ ꯃꯪꯒꯣꯜ ꯑꯃꯗꯤ ꯁꯨꯃꯥꯡꯗ ꯅꯤꯄꯤ ꯑꯃꯗꯤ ꯅꯤꯄꯥ ꯈꯔ ꯑꯃꯁꯨ ꯂꯩ ꯃꯤꯑꯣꯏ ꯑꯅꯝꯕꯅ ꯂꯨꯁꯤꯒꯤ ꯃꯌꯨꯝ ꯑꯁꯤꯗ ꯉꯥꯏꯍꯥꯛ ꯂꯩꯔ ꯊꯥꯗ꯭ꯔꯕꯅꯤ ꯈꯔ ꯑꯃ ꯁꯤꯟꯅꯗꯨꯅ ꯑꯗꯨꯝ ꯂꯩꯔꯕꯅꯤ ꯅꯤꯄꯥ ꯑꯗꯨ ꯆꯪꯉꯛꯏ ꯃꯤꯑꯣꯏꯁꯤꯡ ꯑꯗꯨ ꯆꯪꯂꯤꯕ ꯅꯤꯄꯥ ꯑꯗꯨꯗ ꯇꯉꯛ ꯌꯦꯡꯉꯤ ꯂꯨꯁꯤꯅ ꯃꯃꯤꯠ ꯑꯗꯨ ꯀꯨꯠꯇꯛ ꯇꯧꯔꯒ ꯆꯪꯂꯤꯕ ꯅꯤꯄꯥ ꯑꯁꯤꯗ ꯑꯁꯨꯝꯅꯕꯨ ꯀꯧꯔꯛꯂꯝꯃꯤ ꯀꯅꯥꯅꯣ ꯂꯥꯛꯄꯤꯔꯤꯕꯁꯤꯅ ꯏꯕꯨꯡꯉꯣ ꯅꯍꯥꯛꯅ ꯍꯥꯏꯕꯗꯨꯔꯥ ꯇꯥꯗꯒꯤ ꯃꯥꯃ ꯍꯣꯏꯒꯤ ꯃꯌꯨꯝꯗ ꯆꯪꯖꯐꯝ ꯂꯧꯗꯨꯅ ꯂꯩ ꯍꯥꯏꯔꯤꯕꯗꯣ ꯐꯔꯦ ꯆꯪꯕꯤꯔꯛꯑꯣ ꯏꯄꯨ ꯑꯁꯣꯝꯗ ꯑꯁꯤꯗ ꯃꯪꯒꯣꯜ ꯑꯁꯤꯗ ꯐꯤꯗꯥ ꯊꯥꯔꯤꯕ ꯁꯣꯝꯗ ꯑꯍꯜꯁꯤꯡ ꯑꯁꯤꯅ ꯂꯦꯡꯁꯤꯜꯂꯤꯕ ꯁꯣꯝꯗ ꯂꯦꯡꯁꯤꯟꯕꯤꯔꯛꯎ ꯏꯄꯨꯅ ꯂꯥꯛꯄꯕꯨ ꯀꯔꯤ ꯇꯥꯛꯄꯤꯒꯗꯕ ꯀꯔꯤ ꯍꯥꯏꯅꯤꯡꯕ ꯂꯩꯕꯒꯦꯅꯤ ꯉꯁꯨ ꯑꯩꯅ ꯈꯪꯖꯍꯧꯗꯕꯗꯒꯤ ꯏꯄꯨꯒ ꯁꯛꯎꯅꯕꯁꯨ ꯉꯝꯗ꯭ꯔꯦ ꯉꯥꯏꯍꯥꯛꯇ ꯂꯩꯊꯣꯔꯛꯇꯨꯅ ꯅꯧꯅ ꯊꯨꯡꯂꯨꯔꯤꯕ ꯁꯤꯗ ꯁꯦꯃꯥꯏ ꯍꯥꯏꯗꯨꯅ ꯍꯥꯏꯕꯁꯨ ꯉꯝꯗ꯭ꯔꯦ ꯏꯄꯨꯒꯤ ꯃꯤꯡꯂꯦꯟꯗꯤ ꯀꯔꯤ ꯀꯧꯕ ꯅꯤꯄꯥ ꯍꯅꯨꯕꯗꯨꯅ ꯂꯨꯁꯤꯗ ꯃꯨꯟꯅ ꯌꯦꯡꯂꯒ ꯏꯕꯦꯝꯃ ꯑꯩꯒꯤ ꯀꯣꯜꯂꯣꯏ ꯃꯤꯡꯂꯦꯟꯗꯤ ꯍꯥꯃꯨꯡꯕ ꯍꯥꯏꯗꯨꯅ ꯀꯧꯏ ꯄꯥꯂꯦꯝ ꯄꯟꯊꯧꯅ ꯀꯧꯕꯤꯔꯝꯕ ꯃꯤꯡꯂꯦꯟꯅꯤ ꯑꯗꯨꯒ ꯑꯩꯅ ꯈꯨꯜ ꯑꯁꯤꯗ ꯂꯥꯛꯄꯗꯤ ꯅꯪꯁꯨ ꯃꯈꯣꯏꯅ ꯇꯝꯂꯝꯕꯗꯒꯤ ꯈꯪꯂꯝꯒꯅꯤ ꯍꯥꯏꯗꯨꯅ ꯈꯜꯂꯤ ꯆꯪꯖꯐꯝ ꯊꯤꯔꯛꯄꯅꯤ ꯆꯪꯖꯐꯝ ꯂꯩꯇ꯭ꯔꯕꯗ ꯀꯪꯍꯧꯅꯔꯕ ꯑꯗꯨꯒꯨꯝꯂꯕ ꯁꯦꯛꯂꯥ ꯑꯃꯈꯛꯅꯤ ꯑꯩꯁꯨ ꯏꯕꯦꯝ ꯃꯈꯣꯏꯒꯤ ꯈꯨꯜ ꯑꯁꯤꯗ ꯊꯣꯛꯂꯝꯂꯤꯕ ꯊꯧꯗꯣꯛ ꯑꯁꯤꯕꯨ ꯑꯩꯕꯨ ꯃꯦꯟ ꯃꯥꯟ ꯇꯥꯖꯕ ꯉꯝꯗ꯭ꯔꯤ ꯀꯔꯤꯒꯤꯅꯣ ꯃꯇꯝ ꯑꯌꯥꯝꯕꯗ ꯏꯕꯦꯝ ꯃꯈꯣꯏꯒꯤ ꯌꯨꯝ ꯑꯁꯤꯗ ꯃꯤꯑꯣꯏ ꯀꯌꯥ ꯑꯃ ꯇꯤꯜꯂꯒ ꯂꯩꯔꯤꯕꯁꯤ ꯂꯨꯁꯤ ꯑꯗꯨ ꯈꯔꯗꯤ ꯈꯧꯇꯛ ꯆꯥꯏ ꯑꯁꯦꯡꯕꯗꯨꯕꯨ ꯍꯥꯏꯗꯣꯛꯀꯗ꯭ꯔꯥ ꯑꯗꯨꯕꯨ ꯑꯁꯦꯡꯕꯗꯨ ꯃꯍꯥꯛꯅ ꯍꯥꯏꯗ꯭ꯔꯗꯤ ꯍꯥꯏꯔꯣꯏꯒꯤ ꯈꯟꯗꯅ ꯍꯥꯏꯔꯝꯗꯦ ꯅꯤꯄꯥ ꯑꯗꯨꯅꯁꯨ ꯈꯪꯅ ꯍꯪꯖꯔꯛꯂꯤꯕꯅꯤ ꯂꯨꯁꯤꯅ ꯏꯄꯨ ꯑꯇꯩꯒꯤ ꯅꯠꯇꯦꯗ ꯈꯨꯟꯖꯥ ꯃꯤꯌꯥꯝꯁꯤꯡ ꯑꯁꯤꯒꯤ ꯃꯤꯐꯝ ꯑꯃ ꯍꯦꯛ ꯐꯝꯕꯅꯤ ꯑꯩꯒꯤ ꯏꯄꯨꯔꯣꯏꯕ ꯇꯣꯂꯦꯟ ꯀꯧꯕ ꯑꯃ ꯂꯩꯌꯦ ꯃꯍꯥꯛꯁꯤ ꯑꯃꯥꯏꯕꯅꯤ ꯁꯤꯟꯐꯝꯗꯤ ꯃꯍꯥꯛꯅ ꯈꯨꯜ ꯑꯁꯤ ꯊꯥꯗꯣꯛꯂꯝꯂꯒ ꯂꯥꯡꯐꯩꯗ ꯆꯠꯈ꯭ꯔꯦ ꯍꯜꯂꯛꯄ ꯀꯧꯕꯁꯨ ꯂꯩꯇꯦ ꯃꯍꯥꯛ ꯂꯥꯛꯇꯕꯁꯤꯗ ꯈꯨꯜ ꯑꯁꯤꯗ ꯅꯣꯡꯃꯒꯤ ꯀꯔꯤ ꯊꯕꯛꯄꯨ ꯇꯧꯁꯤꯒꯦ ꯀꯔꯤ ꯊꯧꯔꯥꯡ ꯄꯥꯏꯈꯠꯁꯤꯒꯦ ꯍꯥꯏꯗꯨꯅ ꯈꯟꯅꯔꯝꯂꯤꯕꯅꯤ ꯍꯅꯨꯕꯗꯨꯅ ꯏꯕꯦꯝꯃ ꯑꯍꯜ ꯂꯃꯟ ꯃꯌꯥꯝꯁꯨ ꯇꯤꯜꯂꯤ ꯃꯔꯨꯞ ꯃꯄꯤꯖꯥꯁꯤꯡꯁꯨ ꯇꯥꯕꯤꯌꯨ ꯑꯩꯁꯨ ꯇꯁꯦꯡꯅ ꯈꯪꯏꯗ ꯅꯈꯣꯏꯅ ꯍꯥꯏꯗꯣꯛꯅꯤꯡꯗ꯭ꯔꯕꯁꯨ ꯅꯈꯣꯏꯒꯤ ꯈꯨꯜ ꯑꯁꯤꯗ ꯊꯣꯛꯂꯤꯕ ꯄꯨꯝꯅꯃꯛꯁꯤ ꯑꯩ ꯂꯣꯏꯅꯃꯛ ꯈꯪꯏ ꯅꯈꯣꯏꯒꯤ ꯌꯨꯝ ꯑꯁꯤꯗ ꯑꯗꯨꯃꯛ ꯏꯒꯤꯠ ꯏꯁꯤꯟꯗꯨꯅ ꯂꯩꯔꯤꯕ ꯑꯗꯨꯒꯨꯝꯂꯕ ꯐꯠꯇ꯭ꯔꯕ ꯊꯋꯥꯏ ꯃꯤꯔꯦꯜ ꯑꯃꯅ ꯅꯈꯣꯏꯒꯤ ꯃꯅꯤꯡ ꯑꯁꯣꯝꯗ ꯂꯩꯁꯤꯜꯂꯒ ꯂꯩꯔꯦꯅꯤ ꯃꯁꯤ ꯇꯥꯅꯤꯡꯈꯥꯏꯗ꯭ꯔꯕꯗꯤ ꯌꯨꯝ ꯑꯁꯤꯗ ꯂꯩꯔꯤꯕ ꯃꯤꯑꯣꯏ ꯄꯨꯝꯅꯃꯛ ꯄꯨꯟꯁꯤ ꯇꯦꯟꯒꯅꯤ ꯄꯨꯟꯁꯤ ꯅꯨꯡꯁꯥꯡꯂꯣꯏ ꯇꯨꯔꯩ ꯏꯔꯩ ꯆꯟꯗꯨꯅ ꯑꯗꯨꯃꯛ ꯂꯩꯒꯅꯤ ꯂꯨꯁꯤꯅ ꯈꯪꯂꯤ ꯅꯤꯄꯥ ꯑꯁꯤꯅ ꯉꯥꯡꯂꯛꯂꯤꯕ ꯋꯥ ꯑꯁꯤꯗ ꯅꯤꯄꯥ ꯑꯁꯤ ꯂꯥꯏꯒꯤ ꯇꯤꯟꯒꯤ ꯃꯔꯝꯗ ꯈꯔ ꯈꯪꯕ ꯑꯃꯥꯏ ꯁꯤꯂꯣꯟ ꯆꯠꯄ ꯑꯃꯥꯏꯕ ꯑꯃꯗꯤ ꯑꯣꯏꯔꯝꯂꯒꯅꯤ ꯍꯥꯏꯕꯗꯣ ꯂꯨꯁꯤꯅ ꯏꯄꯨ ꯍꯣꯏ ꯑꯗꯨꯕꯨꯗꯤ ꯑꯍꯜꯁꯤꯡ ꯑꯁꯤꯅꯁꯨ ꯂꯣꯏꯅ ꯆꯞ ꯃꯥꯟꯅꯅ ꯍꯥꯏꯅꯩ ꯑꯗꯨꯕꯨ ꯏꯄꯨ ꯈꯪꯗ꯭ꯔꯦꯗ ꯀꯔꯤ ꯅꯣꯡꯗꯝ ꯂꯤꯕꯅꯣ ꯍꯥꯏꯕꯗꯣ
ipuroi budu lak labadi siega maiga tana ba yaga taban khuyum life fata baduna inkol sago inunga sida yelaga leire hairib sikari no khangsadre hoi taibang mioi buda budi ka hina sokpadi oideda mahaki leije pham thokpai khoi inkol sago inung sil leibani asi hairege lo siedo mamai re non thasei ta sing haira bada ahal sidi yam ka hina haining jibani minau go oibani kulla sida leing dartna sien khagani haira hanu baduna piama phare adudi aina khoi maning wa khong somna hafitang sang laga midyang samkhai daw aina karigum amakhang yang janing na taw lucy na pakatna masado tu khyak sung ahladu na ngang ibawal ta bada ipo maning wa khong som de sang biru no ai khoi na lai thorom am khak taw sari mitop amata sang ba ya da ba ikhol sigi mi na trabadi yara gari ipo sang bi ganu ba hanu waduna bema ingon na minang ganuni aina na khoi gi mateng angama khara da ju pangji ke haidna tho lighting ye maram dai khangja haijabana te amai bu sunati adu aina karigum khangning ba ma khakti le masira na khoi na hoya bi nuni laklo na khoi na yam na singnara ga de ai gi tung na khoi khare ina ai maninga somna sanglaga kari no khare yengsari asum na haraga ahala do fuklaun hawlaga makha pangma yena kha dom digi maninga dom na senglani ma gi tung dom da ni pa na khara am su inari ahala do maning ya makhwang do metlaga wakhong do tamna maha do midyang samkhairak lat mahang sum yeng badu uri mi fata ba pari ya do thoi miri lamadi ma ki masadu koin inaduna sayom sariyom silaga laira ba life fata bam di sikraba mi oi bi thoi miri aldo sagri nana lairi bado wato lat na pag lairi badu uri madu uda hanu bado kok tegina ton fau sam tu sak chap yungni kari tawda manu hayo maha do haifung khangse da bani ahalla duna on thok bani da wato la sida nap hala tin kangum na lairi ba sibo yeng bada tu bu sungi sa siam na haida da badalo mamit ado makhut yet tang budu nan thasei aduga amu yeng khatludri tung hana yengam dabi ahla do para thoklei aduga amu maha ado lusi manak yawaraga masadu wangang mangamboi ngam da butarga mayam mathak makha do thak thang laga lo sida salagi haigin ingit amakak toro lairi ba ahal singa du dasu makul ani do lona do khorom lam laga thongal tamna para thoklei mahang lusi hoige thongal yor ko matam sidani magi tonga domdigi mi fata fari gi fatra ba thawai mi rela do hung law no nuksi ki somne laga mamang adu pair ga thatlaga leiri magi mamit khakni holli bado aduga maya i hiket pa makai yang haira ba sakam pura ma hagna asum na bo ahal ge matam oira ba amai ba hanu ba sida sum na hairam nang na khulla sida thunglaraga ai bu samdai ne haina hona ba su sari baukta ga su pizari ba sari na thwai mi rela do thatlura urabra ai isa sida sayom sana sikraba mi oi bagi thawai mi rel kaya leiri basi ka henji lakanu maram sar mi top ti ai sungat hanindi khut asi thanindi adu henji laknabadi na khwang adu thadalag khat kadam hanu thangda khut thanindi sakra salo na sak adu yendi amu hana mafam sida lakanu ai ne tawba thabak ta nahang ye laraganu khullasi ining tamna palhogi adu amana khullasi da nak makha ta na lei tharaganu numit mangani gi matam aina pili basin mangani asigi manungna na khullasi thaduk lamlaga to ngan mafam amada na thwai du hingzana magi damakta sanjakau salo asum hairam daka mi fata pari gi thawai mirendo hung laun amuk nuksit ki marakta mangkai nuksit marakta tenkri hanu bado masamu pumna bodu thak thangni kosu kumen ga ithok thokri maya ga to amuk toy loira bani nik da wangang ba thokri sai su do makok kok sur ga mahak ro khong thang do yamna wana thangna mahang na sang ham lawra ga lairi ba yum madom tamna la ami adu bu ta singa haira bada makhoi gi khulak laira asida mawong sadre si khaba taibang miyoi ba kaya su yaw banda ayung mithil gi matam moi ra basu khara makhai di tamna ba aki tu jung ki ba kaya basu tatna tawi ka hinang ngam ra basu matam de dum khausin ki numit asigi nungthel nung sa haidar ko matam ma do yaw silak nam nakala marom na kamdawri matam asimakda amai ba karong ado tamya thel khul gi kunjil yaw silak humang na pikangi masa do kunjil hek yaw silak ga mahagado langam khoi gi thongga la dum hagado ngyak tam fambaga shor sang holi matam asimakda langong gi mama lairong la do mangola du fam laga mahaki nupa gang ti edu go wari wotai tawduna lekam dagi karong gi sakmana ba malak laga makhoi gi thongga la du fam bag laibil u dagi lairong la na nipa kulak pa karong mali adai khoi gi thongga la sida lai silaga phamaga laikre laklo sela silao ha kari no ma ka tana ga da bawa su yam na lairi ma gi thaimei haibi nupi do
ꯃꯆꯥꯅꯨꯄꯤ ꯑꯗꯨ ꯄꯤꯔꯛꯅꯤꯡꯗ꯭ꯔꯤꯕꯗꯣ ꯉꯥꯎꯅ ꯐꯩꯅ ꯂꯩꯕꯤ ꯃꯆꯥꯅꯨꯄꯤ ꯃꯂꯤꯌꯥꯗꯨ ꯑꯩꯈꯣꯏꯗ ꯑꯃꯨꯛ ꯄꯤꯔꯛꯅꯤꯡꯗ꯭ꯔꯤꯕꯁꯤ ꯃꯁꯤꯕꯨ ꯑꯃꯥꯏꯕ ꯀꯥꯔꯣꯡꯗ ꯍꯥꯏꯔꯒ ꯊꯥꯏꯃꯤꯗꯣ ꯑꯃꯨꯛꯇ ꯊꯦꯡꯃꯟꯒꯗꯕꯅꯤ ꯅꯠꯇ꯭ꯔꯕꯗꯤ ꯌꯥꯔꯣꯏꯗꯧꯔꯤ ꯏꯆꯥꯅꯤꯄꯥꯁꯤ ꯌꯦꯡꯉꯨꯗꯅ ꯃꯩ ꯏꯁꯤꯡ ꯆꯪꯗꯦ ꯃꯁꯥ ꯑꯁꯤꯗ ꯑꯩꯈꯣꯏꯅ ꯉꯥꯡꯕꯗꯕꯨ ꯍꯦꯟꯅ ꯁꯥꯎꯏ ꯃꯆꯥꯅꯨꯄꯤ ꯑꯁꯤꯅ ꯊꯦꯝꯕꯁꯨ ꯆꯪꯗꯦ ꯑꯗꯨꯅ ꯉꯥꯎꯒꯦꯔ ꯐꯩꯒꯦꯔ ꯃꯍꯥꯛꯀꯤ ꯅꯤꯡꯖꯕꯗꯨ ꯊꯨꯡꯍꯜꯂꯁꯤ ꯂꯥꯛꯂꯣ ꯑꯃꯥꯏꯕ ꯀꯥꯔꯣꯡꯗ ꯍꯥꯏꯔꯨꯁꯤ ꯄꯔꯞ ꯄꯔꯞ ꯃꯈꯣꯏꯅꯃꯛꯇ ꯊꯣꯡꯒꯥꯜ ꯇꯝꯅ ꯊꯣꯛꯂꯛꯏ ꯀꯥꯔꯣꯡꯗ ꯎꯕ ꯃꯇꯝꯗ ꯃꯈꯣꯏ ꯁ꯭ꯋꯥꯏꯗꯤ ꯂꯥꯎꯏ ꯆꯤꯡꯅꯕ ꯑꯃꯗꯤ ꯄꯣꯛꯏ ꯍꯧꯖꯤꯛ ꯃꯈꯣꯏꯅ ꯎꯔꯤꯕ ꯀꯥꯔꯣꯡ ꯑꯁꯤꯅ ꯃꯌꯥꯡꯒꯗꯨ ꯁꯤꯒꯥꯡ ꯀꯪꯂꯗꯅ ꯃꯁꯥ ꯃꯎ ꯄꯨꯝꯕꯗꯨ ꯌꯦꯡꯕꯗ ꯐꯤꯕꯝ ꯑꯃ ꯇꯥꯗꯦ ꯃꯁꯥ ꯃꯎ ꯐꯅꯗꯤ ꯃꯍꯥꯛ ꯑꯗꯨ ꯂꯥꯡꯐꯩ ꯆꯠꯈꯤꯕꯅꯤ ꯑꯗꯨꯕꯨ ꯍꯧꯖꯤꯛ ꯍꯜꯂꯛꯂꯕ ꯃꯇꯝ ꯑꯁꯤꯗ ꯆꯔꯝ ꯊꯂꯝ ꯈꯪꯗꯕ ꯃꯌꯥꯝ ꯑꯗꯨꯅ ꯃꯌꯦꯡ ꯈꯔ ꯃꯈꯩꯗꯤ ꯇꯥꯔꯦ ꯃꯁꯝ ꯑꯗꯨꯒ ꯁꯥꯡꯕꯅꯤ ꯍꯦꯟꯅ ꯃꯌꯦꯡ ꯇꯥꯁꯤꯟꯕ ꯃꯥꯜꯂꯤ ꯃꯈꯣꯏ ꯑꯗꯨꯁꯨ ꯏꯁꯥꯡ ꯁꯥꯡ ꯂꯩꯔꯨꯡ ꯂꯥꯅ ꯈꯨꯂꯥꯛꯄ ꯀꯥꯔꯣꯡꯁꯨ ꯑꯩꯈꯣꯏꯒꯤ ꯊꯣꯡꯒꯥꯜ ꯑꯁꯤꯗ ꯂꯥꯛꯄꯤꯔꯤ ꯈꯨꯂꯥꯛꯄꯕꯨ ꯍꯧꯖꯤꯛꯁꯤꯕꯨ ꯍꯪꯆꯤꯠ ꯂꯥꯡꯕ ꯌꯥꯝꯅ ꯅꯨꯡꯉꯥꯏꯔꯕꯅꯤ ꯑꯩꯈꯣꯏꯒꯤ ꯊꯣꯡꯒꯥꯜ ꯑꯁꯤ ꯅꯨꯡꯇꯤꯒꯤ ꯂꯥꯛꯄꯤꯌꯨ ꯅꯨꯡꯇꯤꯒꯤ ꯍꯪꯆꯤꯠ ꯂꯥꯡꯕꯤꯌꯨꯗꯣ ꯑꯩꯈꯣꯏꯒꯤꯗꯤ ꯈꯨꯜꯒꯤ ꯈꯨꯟꯖꯤꯟꯒ ꯑꯣꯏꯕꯅꯤ ꯃꯤꯑꯣꯏ ꯀꯅꯥꯁꯨ ꯂꯥꯛꯄꯤꯗꯦ ꯑꯩꯈꯣꯏꯒꯤ ꯌꯨꯝ ꯑꯁꯤꯗ ꯑꯁꯨꯝꯅ ꯈꯨꯜꯂꯥꯛꯄꯅ ꯅꯨꯡꯇꯤꯒꯤ ꯂꯥꯛꯄꯤꯔꯒ ꯍꯪꯆꯤꯠ ꯂꯥꯡꯂꯕꯗꯤ ꯑꯩꯈꯣꯏꯗꯤ ꯍꯔꯥꯎꯖꯕꯅ ꯅꯨꯡꯉꯥꯏꯖꯕꯅ ꯂꯣꯏꯔꯒꯅꯤ ꯄꯨꯛꯅꯤꯡꯒꯁꯤ ꯏꯔꯣꯝ ꯍꯦꯛ ꯂꯣꯡꯒꯅꯤ ꯁꯤ ꯀꯥꯔꯣꯡ ꯈꯨꯠ ꯑꯣꯟꯁꯤꯜꯂꯛꯂꯒ ꯂꯩꯔꯨꯝ ꯂꯥꯗ ꯏꯅꯦꯅ ꯍꯥꯏꯕꯤꯔꯤꯕꯗꯨꯕꯨ ꯀꯔꯤꯅꯣ ꯑꯩꯕꯨ ꯍꯪꯆꯤꯠ ꯂꯥꯛꯄꯅꯤ ꯍꯥꯏꯕꯁꯤꯕꯨ ꯑꯩ ꯂꯥꯡꯐꯩꯗ ꯀꯔꯤꯒꯨꯝꯕ ꯊꯕꯛ ꯑꯃꯒꯤꯗꯃꯛ ꯆꯠꯈ꯭ꯔꯤ ꯍꯥꯏꯕꯁꯤ ꯏꯅꯦ ꯍꯣꯏ ꯈꯪꯕꯤꯗꯕ꯭ꯔꯥ ꯃꯥꯃꯁꯨ ꯈꯨꯜꯒꯤ ꯃꯤꯐꯝ ꯐꯝꯕꯗ ꯆꯠꯄꯤꯗꯕ꯭ꯔꯅꯤ ꯑꯩꯈꯣꯏꯒꯤ ꯌꯨꯝꯗꯒꯤ ꯉꯥꯏꯍꯥꯛꯇ ꯐꯥꯎꯕ ꯌꯧꯕꯤꯔꯨꯗꯕ꯭ꯔꯥ ꯑꯩ ꯍꯧꯖꯤꯛꯇ ꯑꯩꯅ ꯆꯠꯂꯤꯕ ꯈꯣꯡꯆꯠ ꯑꯗꯨ ꯃꯥꯏ ꯄꯥꯛꯂꯕ ꯃꯇꯨꯡ ꯈꯨꯜ ꯑꯁꯤꯗ ꯍꯜꯂꯛꯄꯗ ꯉꯥꯏꯔꯤꯕꯅꯤ ꯑꯗꯨꯅ ꯋꯥꯔꯦ ꯍꯥꯏꯗꯨꯅ ꯄꯣꯊꯥꯕꯅꯤ ꯑꯁꯤꯗ ꯍꯪꯆꯤꯠ ꯂꯥꯡꯕ ꯅꯠꯇꯦ ꯅꯨꯡꯇꯤꯒꯤꯁꯨ ꯂꯥꯛꯀꯗꯕ ꯂꯩꯇꯦ ꯒꯥꯡꯇꯦꯒ ꯂꯩꯔꯨꯡ ꯂꯥꯒꯗꯨ ꯌꯦꯡꯅꯩ ꯑꯗꯨꯒ ꯀꯔꯤꯅꯣꯅꯦ ꯈꯨꯜꯂꯥꯛꯄꯅ ꯍꯥꯏꯔꯤꯕꯁꯤꯕꯣ ꯉꯁꯥꯏꯗꯁꯨ ꯑꯩꯈꯣꯏ ꯆꯠꯂꯨꯔꯤꯕꯅꯤ ꯑꯗꯨꯒ ꯑꯩꯈꯣꯏꯗꯤ ꯉꯛꯂꯤꯕꯅꯤꯅꯦ ꯃꯁꯝ ꯃꯔꯨꯀꯥꯗꯨ ꯏꯇꯦꯟ ꯇꯦꯟꯅ ꯂꯩꯍꯧꯔꯒ ꯍꯧꯖꯤꯛ ꯁꯥꯡꯅ ꯂꯩꯔꯝꯕꯁꯤꯗ ꯈꯨꯜꯂꯥꯛꯄ ꯁꯥꯎꯕꯤꯒꯅꯨ ꯑꯩꯈꯣꯏꯅ ꯀꯔꯦꯝ ꯀꯊꯥꯏꯅꯕꯁꯨ ꯅꯠꯆꯗꯦ ꯑꯩꯈꯣꯏ ꯉꯁꯥꯏ ꯆꯠꯆꯔꯨꯕꯗ ꯈꯨꯜꯂꯥꯛꯄ ꯅꯍꯥꯛꯅꯁꯨ ꯍꯥꯏꯕꯤꯔꯛꯂꯤꯕꯗꯨꯗꯤ ꯉꯁꯤ ꯅꯨꯃꯤꯠꯁꯤда ꯈꯨꯜ ꯑꯁꯤꯒꯤ ꯑꯅꯧꯕ ꯀꯥꯡꯂꯣꯟ ꯑꯃꯁꯨ ꯅꯍꯥꯛꯅ ꯆꯠꯅꯍꯜꯂꯒꯅꯤ ꯍꯥꯏꯗꯨꯅ ꯍꯥꯏꯕꯤꯔꯛꯂꯤꯕꯗꯨꯗꯤ ꯃꯗꯨ ꯈꯪꯅ ꯑꯩꯈꯣꯏꯁꯨ ꯃꯇꯥꯡ ꯆꯥꯔꯤꯉꯩꯁꯤꯗ ꯈꯨꯜꯂꯥꯛꯄ ꯅꯍꯥꯛꯀꯤ ꯃꯐꯝꯗ ꯃꯇꯦꯡ ꯑꯃꯈꯛ ꯅꯤꯖꯒꯦ ꯍꯥꯏꯗꯨꯅ ꯊꯣꯛꯆꯔꯛꯂꯤꯕꯁꯤꯅꯤ ꯃꯁꯤꯗꯕꯨ ꯀꯌꯥꯃꯨꯛ ꯌꯥꯝꯅ ꯀꯥꯏꯔꯕꯒꯦ ꯀꯥꯔꯣꯡꯅ ꯍꯦꯔ ꯃꯥꯃ ꯏꯅꯦ ꯑꯗꯨꯒ ꯍꯪꯅ ꯀꯔꯦꯝ ꯀꯊꯥꯏꯅꯕꯗꯤ ꯇꯧꯕꯤꯒꯅꯨꯗ ꯑꯩ ꯍꯧꯖꯤꯛꯇ ꯊꯣꯛꯂꯛꯂꯕꯗ ꯉꯥꯏꯕꯅꯤ ꯍꯥꯏꯔꯒ ꯑꯩꯅ ꯉꯁꯥꯏ ꯈꯨꯜ ꯑꯁꯤꯒꯤ ꯑꯅꯧꯕ ꯀꯥꯡꯂꯣꯟ ꯑꯃ ꯆꯠꯅꯒꯅꯤ ꯍꯥꯏꯔꯒ ꯇꯥꯕꯗ ꯌꯥꯝꯅ ꯅꯨꯡꯉꯥꯏꯇꯦꯀꯣ ꯐꯔꯦ ꯅꯈꯣꯏ ꯅꯇꯩ ꯏꯅꯥꯎ ꯑꯉꯥꯎꯕꯤꯒꯤ ꯃꯅꯥꯛꯇ ꯉꯥꯏꯍꯥꯛꯇꯪ ꯄꯟꯊꯔꯒ ꯂꯩꯔꯔꯣꯏ ꯌꯨꯝ ꯃꯨꯡꯕ ꯏꯔꯥꯟꯌꯥꯏ ꯇꯝꯅ ꯑꯩ ꯆꯠꯂꯒꯦ ꯑꯁꯤ ꯍꯥꯏꯔꯒ ꯀꯥꯔꯣꯡ ꯃꯍꯥꯛꯀꯤ ꯄꯣꯠ ꯆꯩꯁꯤꯡ ꯑꯗꯨ ꯅꯝꯕꯨ ꯊꯥꯕ ꯄꯨꯔꯒ ꯃꯌꯨꯝ ꯃꯥꯏꯀꯩ ꯇꯝꯅ ꯆꯪꯈꯤꯔꯝꯃꯤ ꯂꯩꯔꯨꯡ ꯂꯥꯃꯗꯤ ꯒꯥꯡꯇꯤ ꯑꯗꯨ ꯀꯔꯤ ꯃꯇꯧꯅꯣ ꯍꯥꯏꯗꯨꯅ ꯀꯥꯔꯣꯡꯅ ꯆꯠꯈꯤꯕꯗꯨꯗꯤ ꯌꯦꯡꯉꯒ ꯂꯩ ꯅꯥꯀꯜ ꯑꯃꯔꯣꯝꯗꯅ ꯀꯝꯗꯧꯏ ꯀꯥꯔꯣꯡꯒ ꯁꯛ ꯃꯥꯟꯅꯕꯗꯣ ꯃꯈꯣꯏ ꯁꯨꯃꯥꯡ ꯃꯇꯣꯜꯗ ꯐꯝꯂꯒ ꯃꯆꯥꯅꯨꯄꯤ ꯑꯄꯤꯁꯤꯅꯥꯒ ꯁꯥꯟꯅꯔꯒ ꯂꯩꯔꯝꯕꯅꯤ ꯍꯧꯖꯤꯛ ꯈꯛꯇꯗ ꯃꯍꯥꯛꯀ ꯋꯥ ꯇꯥꯟꯅꯔꯝꯕ ꯃꯤꯑꯣꯏ ꯈꯔ ꯑꯃꯁꯨ ꯂꯩꯔꯝꯃꯤ ꯆꯠꯈꯤꯕꯗ ꯉꯥꯏꯔꯤꯕꯅꯤ ꯃꯁꯥ ꯑꯁꯤꯗ ꯏꯊꯤꯜ ꯑꯃ ꯐꯪꯏ ꯀꯃꯌꯥꯊꯤꯜ ꯈꯨꯜ ꯑꯁꯤꯗ ꯑꯁꯦꯡꯕ ꯀꯥꯔꯣꯡ ꯈꯨꯜꯂꯥꯛꯄꯗꯨ ꯌꯧꯔꯛꯈ꯭ꯔꯦ ꯍꯥꯏꯕꯒꯤ ꯏꯊꯤꯜ ꯐꯪꯂꯕꯗ ꯃꯍꯥꯛ ꯑꯗꯣ ꯃꯆꯥꯅꯨꯄꯤ ꯑꯄꯤꯁꯤꯅꯥꯗ ꯕꯦꯝꯃ ꯆꯪꯉꯨ ꯅꯃꯥꯒꯅꯦ ꯏꯟꯊꯤꯖꯅ ꯏꯔꯦꯟꯖꯅ ꯂꯩꯔꯝꯃꯨꯀꯣ ꯕꯥꯕꯥ ꯁ꯭ꯋꯥꯏ ꯐꯥꯎꯗꯪ ꯊꯣꯛꯂꯨꯈꯤ ꯂꯩꯔꯝꯃꯨꯀꯣ ꯊꯨꯅ ꯆꯪꯂꯛꯀꯅꯤ ꯑꯁꯤ ꯍꯥꯏꯔꯒ ꯍꯨꯠ ꯂꯥꯎꯅ ꯂꯩꯊꯣꯛꯈ꯭ꯔꯦ ꯀꯥꯔꯣꯡ ꯑꯗꯣ ꯃꯆꯥꯅꯨꯄꯤ ꯑꯗꯨꯁꯨ ꯏꯃꯨꯡꯗ ꯆꯪꯈ꯭ꯔꯤ ꯃꯍꯥꯛꯅ ꯍꯦꯛ ꯂꯩꯊꯣꯛꯈꯤꯕꯒ ꯍꯤꯡꯒꯣꯜꯁꯨ ꯊꯦꯛꯀꯦ ꯈꯔ ꯁꯨꯀꯣꯟꯐꯝ ꯑꯗꯣꯝꯗ ꯈꯨꯠ ꯂꯩꯁꯤꯟꯈ꯭ꯔꯦ ꯑꯗꯨꯒ ꯍꯦꯛꯇꯃꯛ ꯆꯦꯡꯃꯥꯡ ꯃꯥꯡꯈꯤꯕꯅꯤ ꯀꯥꯔꯣꯡꯒ ꯆꯞ ꯃꯥꯟꯅꯕꯗꯣ ꯀꯥꯔꯣꯡ ꯑꯗꯨꯁꯨ ꯋꯥꯕꯒ ꯀꯔꯤꯒ ꯅꯝꯕꯨ ꯊꯕꯛ ꯄꯣꯔꯒ ꯃꯍꯥꯛ ꯑꯗꯣ ꯃꯌꯨꯝ ꯌꯧꯁꯤꯜꯂꯛꯂꯤ ꯁꯨꯃꯥꯡ ꯃꯇꯣꯜ ꯑꯗꯨ ꯌꯧꯁꯤꯜꯂꯛꯄꯗ ꯌꯨꯝ ꯑꯁꯤ ꯏꯁꯤꯛ ꯁꯤꯝꯂꯥꯁꯨ ꯂꯩꯇ ꯃꯍꯥꯛꯀꯤ ꯃꯆꯥꯅꯨꯄꯤꯁꯨ ꯂꯩꯇꯕꯒꯨꯝ ꯎꯔꯤꯕꯗꯨꯗ ꯁꯤꯡꯅꯅ ꯃꯍꯥꯛꯅ ꯁꯤꯝꯂꯥ ꯅꯈꯣꯏꯕꯨ ꯀꯅꯥ ꯂꯩꯕꯒꯦꯅꯤ ꯑꯩ ꯍꯜꯂꯛꯂꯤ ꯃꯩ ꯑꯁꯦꯡꯕꯗꯨ ꯄꯨꯊꯣꯔꯛꯎ ꯏꯁꯥ ꯏꯔꯨꯁꯤ ꯑꯃꯨꯛꯇ ꯑꯣꯛꯀꯦꯁꯤ ꯑꯁ ꯂꯥꯡꯐꯩ ꯆꯠꯄꯒ ꯁꯤꯂꯪꯕꯒ ꯆꯞ ꯃꯥꯟꯅꯔ ꯄꯣꯠꯅꯤꯗ ꯑꯩꯅ ꯉꯛꯂꯤꯕꯗꯤ ꯃꯥꯒꯤ ꯄꯥꯎꯊꯥꯃꯩ ꯍꯥꯏꯕ ꯑꯉꯥꯎꯕꯗꯣ ꯃꯍꯥꯛ ꯍꯜꯂꯛꯂꯨ ꯍꯥꯏꯕ ꯌꯥꯗꯦꯅꯤ ꯃꯈꯣꯏꯅ ꯂꯩꯔꯤꯕ ꯃꯐꯝ ꯑꯗꯨꯕꯨ ꯈꯨꯜꯅꯤ ꯀꯥꯏꯗꯅ ꯃꯈꯣꯏ ꯌꯨꯝ ꯑꯃꯅꯤꯈꯛ ꯇꯥꯕꯗꯨꯕꯨ ꯎꯃꯪꯂꯦꯟ ꯈꯨꯜ ꯀꯥꯏꯗꯅ ꯃꯁꯥꯅꯒ ꯊꯣꯟꯖꯍꯧꯏ ꯅꯣꯡꯅꯤꯡꯈ꯭ꯔꯕ ꯋꯥꯅꯤꯗ ꯑꯄꯪ ꯐꯠꯇ ꯍꯥꯏꯕꯗꯨ ꯃꯍꯥꯛ ꯑꯣꯏꯍꯧꯔꯦ ꯅꯈꯣꯏꯕꯨ ꯄꯨꯊꯣꯔꯛꯇ꯭ꯔꯤꯕꯅꯤ ꯁꯤꯝꯂꯥꯗꯣ ꯑꯉꯛꯄ ꯑꯃꯒ ꯂꯣꯏꯅꯅ ꯃꯆꯥꯅꯨꯄꯤ ꯑꯄꯤꯁꯤꯅꯥꯗꯨ ꯄꯝꯂꯒ ꯊꯣꯔꯛꯂꯝꯃꯤ ꯀꯔꯤꯅꯣ ꯃꯄꯥ ꯅꯪꯗꯤ ꯀꯔꯤ ꯇꯧꯔꯦ ꯅꯁꯝ ꯅꯔꯨꯀꯥꯗꯣ ꯏꯐꯥ ꯐꯥꯔꯒ ꯂꯥꯛꯂꯤꯕꯁꯤꯕꯨ ꯑꯁ ꯅꯁꯥꯗꯨꯗ ꯐꯤꯌꯣꯃꯣ ꯀꯌꯣ ꯌꯣꯝꯂꯛꯂꯤꯕꯁꯤꯕꯨ ꯀꯔꯤ ꯇꯧꯔꯦ ꯅꯪꯗꯤ ꯁꯤꯝꯂꯥ ꯑꯗꯨ ꯈꯪꯁꯤꯡꯁꯤꯡꯅꯔꯛꯂꯝꯃꯤ ꯃꯄꯨꯔꯣꯏꯕꯅ ꯁꯤꯜꯂꯛꯂꯤꯕ ꯑꯃꯗꯤ ꯃꯄꯨꯔꯣꯏꯕꯅ ꯄꯨꯈꯤꯕ ꯐꯤꯌꯣꯝ ꯅꯨꯡꯌꯣꯝ ꯑꯗꯣ ꯆꯠꯈꯤꯕ ꯃꯇꯝꯗ ꯃꯍꯥꯛꯅꯁꯨ ꯈꯪꯍꯧꯕꯅꯤ ꯇꯁꯦꯡꯅ ꯃꯄꯨꯔꯣꯏꯕ ꯂꯥꯛꯂꯤ ꯍꯥꯏꯕꯒꯤ ꯃꯁꯥꯗ ꯁꯥꯃꯤꯜ ꯑꯃꯗꯤ ꯑꯗꯨꯃꯛ ꯐꯪꯖꯩ ꯑꯗꯨꯕꯨ ꯅꯍꯥꯟ ꯃꯈꯩ ꯃꯈꯣꯏꯒ ꯂꯣꯏꯅꯗꯨꯅ ꯂꯩꯔꯝꯂꯤꯕ ꯀꯥꯔꯣꯡ ꯑꯗꯨꯅ ꯀꯅꯥꯅꯣ ꯍꯥꯏꯅ ꯋꯥꯈꯜ ꯑꯁꯤꯗ ꯂꯥꯛꯑꯝꯃꯤ ꯑꯄꯪꯕꯤ ꯅꯨꯄꯤꯗꯤ ꯅꯠꯇꯦ ꯁꯤꯝꯂꯥ ꯑꯗꯣ ꯑꯁꯤꯡꯕꯤ ꯅꯨꯄꯤꯅꯤ ꯃꯄꯨꯔꯣꯏꯕ ꯀꯥꯔꯣꯡꯅ ꯏꯍꯦ ꯋꯥꯊꯤ ꯋꯥꯔꯦꯝ ꯑꯃꯨꯛ ꯇꯧꯔꯒ ꯂꯩꯔꯤꯅꯤ ꯑꯩꯁꯦ ꯂꯥꯡꯐꯩꯗꯒꯤ ꯍꯜꯂꯛꯂꯤꯕꯅꯤ ꯅꯪꯕꯨ ꯄꯨꯊꯣꯔꯛꯂꯣꯅꯦ ꯑꯣꯟꯊꯣꯛꯄꯅꯤꯗꯀꯣ ꯅꯨꯄꯤ ꯅꯪꯁꯤ ꯀꯗꯥꯏ
yana khada lairiba saru mapol ani om sidagi salawni maya siang ta suru lawni nang bui sa si sok thabada loire aibo simla do panthade masanu piru tharaga mahna saru do samlaga mapuro do mai asengbo okthok ali karong ado makhoi gi mangola du da kaunga fuk ama thari du famthai aduga mahaki nupi simla ra simla ai sa si isinyam na khorang chalo singida kan thora usao nangwa tanagada kaya sulu simla sumai thonga du da wang lising hanging bagi mami di tai wa so ma tangang mapuroi ba sing ni khalaga mahaga sakum tamle sangkhri aduga patra ma ising aying ba pik thana hapaga buthori maki mapuroi ba karong da pik thana pithakli karong hek thak pa loy ga simla na mapuroi ba du da sanglaga mami adu sangtok ko makha yenga ga leiram ba du karong ni pia nang ni yengli ba mi yeng lo bu kari matam khra aina langphai de salu ba sida matam ka yam kuina thana ki ba sunati yamna koina thadok na ru ba una khida mi wa yamagum khang da bugum na tawri ba do yamna haina de ko mi deng na yeng lo na phamulau se sida aina su phana kana haibani ama khoi gi samarak mi marak ama hingau bu aina pambai ama tawraga hatuk lam lam saibe lok tamna puraga adu bu aina phana haira ba suma khoi taramu ado tamya thil khul da han chedi ya sira ba suma khoi umang du da lamsi sijaragi hairi se phare se ai sung hak tak uige ko mangol sida aing basida se namana sana ya purak le piom nung yom yaw re basika si emung da basalo aya sing isa sing hak pot haraga inthare ya haira ba kanda numina taram dai da isairu sil phasana lu sa thoki nakalama romna kam dauri amai ba tolena do numidangi matam yok silak basida mahag ado mahang mai kai khuding makta hingsa ba kaya talure ba do madu pum mak tan ba loire thno mahak kauru singkhong tam na amuk halak lami hingsa ba khara mak khaidi mahak na habi adu hingsa ba ani amadi mahak lambana ba da mahak asibum pok ba halak lami masamu pumasi pung tek tek le kauru singkhong yorak ba da adu ga mahak na singlai singadu da asum na paudam lami khoyum lai gum na lai oira ba singlai sing na khoi ki mafum da aina paudam amukak paudam sari na khoi ba koi tan lo singlai ko da lai ba yaroi haire hingsa ma yamna na khoi da landarak la do aina haujikti mai kai khuding makta sandok tu na sat khaba hingsa faniam aina lo silabani adu hingsa ani kak tamang mangai ma khoi di agi sa pangal yu wang ma da laitri aina kai dong da ma khoi ani du khudum san da ngam daroi ma khoi ani sak manana pulap satmina ba aina ama samu mayong yaring ai da ama ga muk chen silaga kang tumit hat pugun makut ku chaw dun ai sibu thajilak pa isai ru pumas ura ba ing naing sai basi ai ma khoi lambana ba di kai dong ngam ga da ba mati ikuta sukula yama te yauda ai gum lo pik laba tai bang mi oi ba mana ma khoi ga lambana ba hai basi ai no la ka tok la ni aduna ngasi ahingi matam da ai ni ibudo kobru ma hakte thauni pare si aduna ai si ma fuma si thaduk lam laga yai teret mangan bagi lemawri ba yai singano mangan bagi kongsa no du sat bagi aya ba piro khai na khai ra adubuna khoidi kobru singkhong asida masi leng ra domak layu ko phare ai nge hak tang ni sa si pothasagi nong sa ba singlai nang na baya ma sibul lising oi bio amu harana khoi gi singlai kola du halura kan ibudo kawru ma hak aya ba pirak la bakanda na khoi singlai kola du halu ko asi haire ga amai ba toli ma khoi gi top na lai ba sanga du da sangsil mani du sanga du gi manung du da hippa ga lai amai ba toli sang pa da mani du fuk long da hawal ni o sa bong sai ayo angan ba dagi karimata sa thak ta hingsa ba ta lo ni hingsa ba ha lo ni haidna sakhi ba du madu karam bi pam yok silak la ni osa ai di khallu ga kok tum sai da osa yen bi ai sai ru pom basi pom tek tek la mani hai ba di singlai lang na phana bangam da ba khara lai di makhoi bu nong sa ba singlai sin ai ngo da sin ba di makhoi singa do ai na senau hai ra nong sa ba singlai ni aya ba pirak ba di ai na chen chong na sena ba bu ma sa na kalak pa yaw ma mai na tharak pa yaw makhoi su soi ba di taw ba sa songam sa ki ba singlai khara yaw ri adu ri sai ru pu ma si ai su pum ting ting do saru tek te da ba ngai amai ba tole na ai ba nang na bu khara phari ai di urabra ing na ing sari ba si ai di nga sai ma kai ure de ni onsa gi sa da tai ri sai de lai khomu kai ba malu ing na oi ko phari so sa pot ha bi na nai na thawal taw se ge onsa gi ai di wahai marang kai ba kai ban phare ba ya su hek na tham le masi singa sibo onsa na sar ba ka da onsa gi aram khorang ma pum da mak to ko oi bi asu na ma khoi ani mak to
ꯐꯖꯅ ꯏꯔꯦꯟꯖꯅ ꯂꯩ ꯑꯃꯥꯏꯕ ꯇꯣꯂꯦꯟꯁꯨ ꯍꯩꯔꯥ ꯑꯃꯨꯟꯕꯁꯤꯡ ꯑꯗꯨ ꯆꯥꯔꯕ ꯀꯥꯟꯗ ꯃꯍꯥꯛ ꯑꯗꯣ ꯅꯤꯡꯉꯥꯏꯗꯅ ꯈꯣꯝꯂꯦꯟ ꯇꯨꯈꯣꯟ ꯇꯥꯟꯈ꯭ꯔꯦ ꯑꯗꯨꯕꯨ ꯉꯁꯤꯗꯤ ꯃꯍꯥꯛꯅ ꯃꯪꯒꯅꯤ ꯍꯥꯏꯅ ꯊꯥꯖꯔꯨꯗꯕ ꯈꯣꯝꯂꯦꯟ ꯃꯪꯂꯥꯟ ꯆꯥꯃ ꯈꯪꯕ ꯉꯝꯃꯤ ꯃꯍꯥꯛꯀꯤ ꯃꯌꯨꯝꯒꯤ ꯃꯔꯝꯗ ꯎꯕꯁꯨ ꯅꯠꯇꯦ ꯅꯣꯡꯃꯇ ꯐꯥꯎꯕ ꯃꯍꯥꯛꯀꯤ ꯃꯌꯨꯝꯗ ꯀꯔꯤ ꯇꯧꯔꯝꯒꯅꯤ ꯍꯥꯏꯕꯗꯨ ꯃꯍꯥꯛ ꯅꯤꯡꯁꯤꯡꯂꯨꯗ꯭ꯔꯤ ꯍꯟꯗꯛ ꯃꯔꯛ ꯃꯍꯥꯛꯀꯤ ꯊꯧꯒ ꯌꯥꯝꯕꯁꯤꯗ ꯍꯧꯖꯤꯛ ꯃꯍꯥꯛꯅ ꯃꯪꯂꯤꯕ ꯃꯪ ꯑꯁꯤꯗꯤ ꯃꯃꯥꯡꯒꯤ ꯃꯇꯝꯗ ꯃꯈꯣꯏꯅ ꯌꯥꯏ ꯇꯔꯦꯠ ꯃꯥꯡꯍꯟꯕꯒꯤ ꯈꯣꯡꯆꯠ ꯂꯥꯛꯄ ꯃꯇꯝꯗ ꯆꯥꯎꯔꯕ ꯁꯅꯥꯒꯤ ꯁꯪꯒꯥꯏ ꯑꯃꯈꯛ ꯅꯤꯡꯊꯧꯒꯤ ꯀꯣꯅꯨꯡ ꯑꯃ ꯊꯦꯡꯅꯈꯤꯕꯗꯣ ꯃꯤꯀꯣꯛ ꯃꯤꯔꯦꯜ ꯄꯨꯡ ꯃꯌꯣꯜ ꯁꯤꯗꯕꯒꯤ ꯃꯤꯀꯣꯛ ꯃꯤꯔꯦꯜ ꯄꯨꯡ ꯃꯌꯣꯜ ꯁꯤꯗꯕꯗꯣ ꯃꯥꯒꯤ ꯈꯣꯝꯂꯦꯟ ꯃꯪꯂꯥꯟ ꯆꯥ ꯑꯁꯤꯗ ꯁꯥꯄꯣꯛꯂꯛꯂꯝꯃꯤ ꯃꯍꯥꯛꯀ ꯃꯁꯛ ꯃꯇꯧ ꯆꯞ ꯃꯥꯟꯅꯩ ꯍꯥꯏꯗꯨꯅ ꯇꯧꯏ ꯃꯈꯣꯏꯅꯤꯃꯛꯁꯤ ꯁꯥꯕꯨꯡ ꯃꯌꯣꯡ ꯌꯥꯔꯦ ꯑꯃꯥꯏꯕ ꯇꯣꯂꯦꯟ ꯑꯃꯗꯤ ꯃꯤꯀꯣꯛ ꯃꯤꯔꯦꯜ ꯄꯨꯡ ꯃꯌꯣꯜ ꯁꯤꯗꯕꯗꯣ ꯄꯥꯛꯂꯕ ꯂꯝꯄꯥꯛ ꯑꯃꯒꯤ ꯃꯌꯥꯏꯗ ꯃꯈꯣꯏ ꯑꯅꯤꯅ ꯂꯦꯞꯂꯤꯕꯁꯤ ꯃꯤꯀꯣꯛ ꯃꯤꯔꯦꯜꯅ ꯑꯁꯨꯝꯅ ꯍꯥꯏꯔꯛꯂꯝꯃꯤ ꯑꯃꯥꯏꯕ ꯇꯣꯂꯦꯟ ꯅꯪꯁꯤ ꯑꯩꯒꯤ ꯇꯣꯉꯥꯟꯕ ꯃꯄꯣꯛ ꯂꯥꯡꯉꯣꯜ ꯑꯃꯅꯤ ꯅꯪꯅ ꯀꯔꯤꯒꯤꯅꯣ ꯑꯗꯨꯃꯛ ꯄꯟꯊꯥꯗꯨꯅ ꯂꯩꯔꯕꯗꯤ ꯅꯍꯥꯛꯀꯤ ꯅꯊꯧ ꯌꯥꯏ ꯇꯔꯦꯠ ꯃꯥꯡꯍꯟꯕꯁꯦ ꯄꯨꯡ ꯇꯨꯝꯅ ꯃꯥꯡꯍꯜꯂꯣ ꯑꯗꯨꯒ ꯑꯁꯣꯝꯗꯅ ꯅꯈꯣꯏꯒꯤ ꯈꯨꯜ ꯁꯅꯥ ꯈꯨꯜ ꯑꯁꯤꯗꯤ ꯇꯨꯝꯒꯗꯧꯔꯤ ꯃꯁꯤꯕꯨ ꯀꯔꯝꯅ ꯇꯧꯒꯗꯧꯔꯤꯕꯅꯣ ꯅꯍꯥꯛꯀꯤ ꯅꯨꯄꯤ ꯂꯣꯏꯅꯕꯤ ꯑꯣꯏꯔꯤꯕꯤ ꯑꯃꯗꯤ ꯅꯍꯥꯛꯀꯤ ꯅꯃꯥꯗꯁꯨ ꯋꯥꯕꯅ ꯈꯝ ꯊꯦꯡꯅꯤ ꯑꯗꯨꯒ ꯑꯃꯅ ꯅꯍꯥꯛꯅꯁꯨ ꯈꯪꯂꯝꯕ ꯌꯥꯏ ꯅꯍꯥꯛꯀꯤ ꯑꯄꯣꯛꯄ ꯄꯟꯊꯧ ꯇꯨꯝꯃꯨꯡ ꯑꯗꯣ ꯃꯍꯥꯛꯀꯤ ꯑꯔꯣꯏꯕ ꯌꯦꯍꯦꯞ ꯇꯥꯟꯈ꯭ꯔꯕꯅꯤ ꯃꯁꯤꯃꯁꯨ ꯅꯪꯅ ꯈꯪꯖꯧ ꯑꯗꯨꯒ ꯑꯃꯅ ꯅꯪꯉꯣꯟꯗ ꯐꯣꯡꯗꯤ ꯐꯣꯡꯂꯣꯏ ꯄꯥꯎꯈꯨꯝ ꯑꯃꯈꯛ ꯆꯠꯂꯝꯒꯦ ꯅꯪ ꯑꯃꯨꯛ ꯍꯟꯅ ꯑꯩꯒꯤ ꯈꯣꯡꯒꯨꯜ ꯂꯤꯔꯛꯈꯤꯒꯅꯤ ꯑꯩꯒꯤ ꯏꯇꯦꯡ ꯅꯍꯥꯛ ꯁꯣꯏꯗꯅ ꯃꯊꯧ ꯇꯥꯔꯛꯀꯅꯤ ꯃꯇꯝ ꯑꯃꯗ ꯃꯗꯨ ꯐꯥꯎꯕ ꯑꯩ ꯋꯥꯅ ꯉꯥꯏꯔꯝꯒꯦ ꯅꯍꯥꯛꯀꯤ ꯅꯐꯝꯗ ꯑꯩꯅ ꯄꯥꯝꯕꯩ ꯀꯌꯥ ꯁꯤꯖꯤꯟꯅꯔꯒ ꯐꯪꯍꯟꯈꯤꯕ ꯑꯩꯒꯤ ꯃꯤꯀꯣꯛ ꯃꯤꯔꯦꯜ ꯍꯥꯏꯕ ꯂꯥꯏꯔꯤꯛ ꯑꯗꯨꯁꯨ ꯅꯍꯥꯛꯅ ꯇꯔꯥꯏꯅ ꯑꯩꯒꯤ ꯁꯅꯥ ꯀꯣꯅꯨꯡꯒꯤ ꯃꯃꯥꯡ ꯊꯛꯇꯗ ꯂꯩꯔꯤꯕ ꯐꯝꯐꯝ ꯁꯥꯔ ꯅꯨꯡꯅ ꯍꯛꯂꯒ ꯂꯩꯔꯤꯕꯗꯨꯗ ꯂꯪꯊꯣꯛꯂꯝꯂꯦꯗꯣ ꯃꯗꯨ ꯅꯍꯥꯛꯀꯤ ꯄꯨꯟꯁꯤꯗ ꯀꯌꯥꯃꯨꯛ ꯌꯥꯝꯅ ꯃꯔꯨ ꯑꯣꯏꯔꯛꯀꯅꯤ ꯍꯥꯏꯕꯗꯨ ꯈꯪꯂꯕ꯭ꯔꯥ ꯃꯗꯨ ꯄꯨꯝꯅꯃꯛ ꯐꯔꯦ ꯅꯍꯥꯛꯀꯤ ꯃꯇꯝ ꯂꯥꯛꯂꯕ ꯀꯥꯟꯗ ꯑꯩꯒꯤ ꯃꯇꯦꯡ ꯃꯊꯧ ꯇꯥꯔꯛꯄ ꯃꯇꯝꯗ ꯑꯩꯒꯤ ꯈꯣꯡꯒꯨꯜ ꯂꯤꯔꯛꯎ ꯑꯩꯒꯤ ꯅꯥꯛꯇ ꯂꯥꯛꯎꯀꯣ ꯑꯁꯤ ꯍꯥꯏꯔꯝꯂꯒ ꯃꯤꯀꯣꯛ ꯃꯤꯔꯦꯜ ꯄꯨꯡ ꯃꯌꯣꯜ ꯁꯤꯗꯕꯗꯣ ꯑꯃꯥꯏꯕ ꯇꯣꯂꯦꯟꯗꯒꯤ ꯖꯔ ꯖꯔ ꯍꯥꯏꯅ ꯌꯥꯝꯅ ꯁꯥꯟꯕ ꯃꯐꯝ ꯑꯃꯗ ꯂꯥꯞꯊꯣꯛꯈꯤꯔꯝꯃꯤ ꯑꯃꯥꯏꯕ ꯇꯣꯂꯦꯟꯅ ꯇꯥꯟꯅꯖꯕꯅꯤ ꯑꯗꯨ ꯐꯪꯗ꯭ꯔꯤ ꯃꯍꯥꯛ ꯃꯤꯀꯞ ꯈꯪꯊꯣꯛ ꯊꯣꯛꯂꯛꯂꯝꯃꯤ ꯃꯃꯥꯏ ꯃꯃꯤꯠ ꯄꯨꯝꯕꯗꯣ ꯇꯨ ꯆꯞ ꯆꯞ ꯌꯨꯡꯉꯒ ꯂꯩꯔꯝꯃꯤ ꯃꯤꯀꯞ ꯊꯣꯛꯂꯛꯄꯗ ꯊꯣꯛꯄꯅꯤꯗꯀꯣ ꯑꯩꯁꯦ ꯇꯥꯏꯕꯪ ꯃꯤꯑꯣꯏꯕꯅꯤ ꯍꯥꯏꯕꯗ ꯃꯇꯤꯛ ꯆꯞ ꯆꯥꯏ ꯑꯁꯨꯛ ꯌꯥꯝꯅ ꯀꯧꯒꯟꯕꯁꯤꯕꯨ ꯀꯔꯤꯅꯣ ꯆꯨꯝꯃꯤꯗꯅ ꯑꯩꯗꯤ ꯅꯍꯥꯟ ꯃꯈꯩ ꯅꯤꯡꯁꯤꯡꯂꯨꯗꯦ ꯃꯤꯀꯣꯛ ꯃꯤꯔꯦꯜ ꯍꯥꯏꯔꯤꯕ ꯂꯥꯏꯔꯤꯛ ꯑꯗꯣ ꯑꯩꯗꯤ ꯁꯅꯥ ꯀꯣꯅꯨꯡ ꯑꯗꯨꯗ ꯑꯗꯨꯃꯛ ꯂꯪꯊꯣꯛꯂꯝꯂꯦꯗꯅ ꯑꯗꯨꯒ ꯑꯃꯅ ꯃꯍꯥꯛꯅ ꯍꯥꯏꯕꯤꯔꯝꯕꯗꯨꯕꯨ ꯑꯩꯒꯤ ꯑꯄꯣꯛꯄ ꯄꯟꯊꯧ ꯇꯨꯝꯃꯨꯡ ꯑꯗꯨꯕꯨ ꯑꯔꯣꯏꯕ ꯌꯦꯛ ꯇꯥꯟꯈ꯭ꯔꯦ ꯍꯥꯏꯕ ꯃꯁꯤꯃꯗꯤ ꯑꯩ ꯇꯁꯦꯡꯅ ꯊꯥꯖꯕ ꯁꯨꯡꯉꯝ ꯉꯝꯗꯦ ꯏꯁꯥꯃꯛꯅꯁꯨ ꯈꯪꯏ ꯄꯟꯊꯧ ꯃꯍꯥꯛ ꯑꯔꯣꯏꯕ ꯌꯦꯛ ꯇꯥꯟꯈ꯭ꯔꯦ ꯍꯥꯏꯕ ꯑꯗꯨꯕꯨ ꯑꯩ ꯏꯁꯥꯃꯛꯅ ꯈꯪꯖꯔꯕꯁꯨ ꯏꯁꯥꯅ ꯊꯥꯖꯕ ꯉꯝꯗꯦ ꯃꯁꯤꯕꯨ ꯀꯔꯝꯕ ꯃꯇꯝꯗ ꯑꯩꯅ ꯌꯨꯝꯃꯣꯡꯕ ꯏꯔꯥꯟ ꯌꯥꯏꯗꯣ ꯍꯜꯂꯕ ꯀꯥꯟꯗ ꯄꯟꯊꯧ ꯃꯍꯥꯛꯀꯤ ꯑꯔꯣꯏꯕ ꯃꯊꯧ ꯃꯉꯝ ꯑꯗꯨ ꯂꯩ ꯃꯅꯥ ꯑꯃꯠꯇ ꯀꯠꯆꯕ ꯑꯣꯏꯔꯕꯁꯨ ꯊꯧ ꯄꯥꯡꯕ ꯉꯝꯒꯗꯕꯅꯣ ꯑꯁꯨꯝꯅ ꯍꯥꯏꯔꯒ ꯑꯃꯥꯏꯕ ꯇꯣꯂꯦꯟꯗꯨ ꯍꯦꯛꯅ ꯀꯞꯆꯔꯅꯤ ꯇꯁꯦꯡꯅ ꯃꯍꯥꯛ ꯋꯥꯈꯜ ꯌꯥꯝꯅ ꯅꯨꯡꯉꯥꯏꯔꯨꯗꯕ ꯍꯥꯏꯕꯗꯨ ꯑꯣꯏꯕ ꯅꯠꯇꯦ ꯃꯍꯥꯛꯀꯤ ꯃꯄꯥ ꯑꯗꯨꯁꯨ ꯑꯔꯣꯏꯕ ꯍꯦꯞ ꯇꯥꯟꯈꯤꯕ ꯑꯣꯏꯔꯕꯁꯨ ꯃꯍꯥꯛꯀꯤ ꯃꯥꯂꯦꯝ ꯇꯥꯏꯕꯪꯄꯥꯜ ꯑꯁꯤꯗ ꯃꯊꯧ ꯂꯣꯏꯁꯤꯜꯂꯕ ꯃꯇꯨꯡ ꯑꯗꯨꯃꯛ ꯆꯠꯆꯈꯤꯕꯅꯤ ꯃꯗꯨꯒꯤꯗꯃꯛ ꯊꯣꯏꯅ ꯋꯥꯅꯤꯡꯉꯥꯏ ꯂꯩꯇꯦ ꯊꯣꯏꯅ ꯅꯨꯡꯉꯥꯏꯇꯅꯤꯡꯉꯥꯏ ꯂꯩꯇꯦ ꯍꯥꯏꯅ ꯈꯟꯖꯩ ꯑꯗꯨꯕꯨ ꯃꯍꯥꯛꯀꯤ ꯃꯃꯪꯗꯨꯗ ꯍꯥꯏꯔꯝꯕ ꯃꯍꯥꯛꯀꯤ ꯂꯣꯏꯅꯕꯤ ꯑꯣꯏꯔꯤꯕꯤ ꯑꯃꯗꯤ ꯃꯃꯥ ꯑꯃꯗꯤ ꯃꯆꯥ ꯃꯈꯣꯏꯕꯨ ꯑꯁꯨꯛꯀꯤ ꯃꯇꯤꯛ ꯎꯠ ꯅꯩꯕꯤꯔꯤ ꯀꯅꯥꯅꯕꯨ ꯎꯠ ꯅꯩꯕꯤꯔꯤꯕꯅꯣ ꯍꯥꯏꯕꯗꯨ ꯃꯍꯥꯛ ꯑꯗꯣ ꯋꯥꯈꯜꯅ ꯂꯝꯁꯤꯜꯂꯒ ꯈꯜꯂꯝꯃꯤ ꯑꯃꯥꯏꯕ ꯇꯣꯂꯦꯟꯒꯤ ꯃꯆꯤꯜꯗ ꯑꯁꯨꯝꯅ ꯁꯣꯜꯂꯤ ꯑꯩꯅ ꯈꯣꯌꯨꯝ ꯂꯥꯏꯃꯤꯠ ꯊꯥꯜꯂꯒ ꯌꯦꯡꯂꯕꯁꯨ ꯎꯕꯗꯤ ꯉꯝꯗꯦꯅꯦ ꯁꯤ ꯀꯔꯝꯕ ꯈꯣꯌꯨꯝ ꯂꯥꯏꯅꯕꯨ ꯎꯠ ꯅꯩꯔꯤꯕ ꯑꯩꯈꯣꯏ ꯏꯃꯨꯡꯗ ꯎꯠ ꯅꯩꯔꯕꯗꯤ ꯑꯩꯈꯣꯏꯒꯤ ꯁꯅꯥ ꯈꯨꯜꯂꯁꯨ ꯄꯨꯡꯂꯣꯏ ꯂꯣꯏꯔꯝꯂꯒꯅꯤ ꯈꯨꯟꯇꯥꯛ ꯂꯥꯟꯁꯤꯕꯒꯤ ꯐꯤꯕꯝꯗ ꯂꯩꯔꯤꯅꯤ ꯁꯤ ꯑꯗꯨꯕꯨ ꯀꯔꯝꯕ ꯈꯣꯌꯨꯝ ꯂꯥꯏꯅ ꯎꯠꯂꯤꯕꯅꯣ ꯍꯥꯏꯕꯗꯨꯗꯤ ꯑꯩꯅ ꯂꯥꯏꯃꯤꯠ ꯊꯥꯜꯂꯒ ꯐꯅ ꯌꯦꯡꯂꯕꯁꯨ ꯎꯕ ꯉꯝꯗꯦ ꯑꯣꯟꯊꯣꯛꯄꯅꯤꯗꯀꯣ ꯇꯥꯏꯕꯪ ꯃꯤꯑꯣꯏꯕ ꯐꯔꯦ ꯋꯥꯔꯕꯁꯨ ꯋꯥꯅ ꯌꯥꯏ ꯇꯔꯦꯠ ꯑꯁꯤ ꯃꯉꯟꯗ꯭ꯔꯤ ꯐꯥꯎꯕꯗꯤ ꯑꯩ ꯌꯨꯝꯃꯣꯡꯕ ꯏꯔꯥꯟ ꯌꯥꯏꯗ ꯍꯟꯕ ꯌꯥꯗ ꯍꯥꯡꯕ ꯇꯥꯕꯅꯤꯗꯅ ꯑꯁ ꯍꯧꯖꯤꯛꯁꯤꯕꯨ ꯑꯍꯤꯡꯒꯤ ꯄꯨꯡ ꯀꯌꯥꯒ ꯇꯥꯔꯕꯖꯥꯠꯅꯣ ꯚꯥꯔꯣꯒꯤ ꯄꯨꯡꯐꯝꯗꯤ ꯑꯣꯏꯔꯝꯒꯗꯕ ꯃꯥꯜꯂꯤꯁꯦ ꯏꯁꯤꯛ ꯍꯣꯜꯕ ꯃꯤꯁꯤꯛ ꯃꯤꯔꯥꯎꯈꯣꯡ ꯁꯥ ꯉꯥꯒꯤ ꯃꯈꯣꯜ ꯑꯃꯇꯁꯨ ꯇꯥꯗꯕꯁꯤꯕꯨ ꯑꯃꯥꯏꯕ ꯇꯣꯂꯦꯟꯗ ꯇꯨꯝꯊꯕ ꯌꯥꯗꯕꯗꯒꯤ ꯃꯍꯥꯛ ꯁꯪꯂꯦꯟ ꯑꯗꯨꯒꯤ ꯃꯄꯥꯟꯂꯪꯗ ꯊꯣꯔꯛꯂꯝꯃꯤ ꯎꯔꯤ ꯊꯥꯕꯜꯒꯤ ꯃꯉꯥꯜ ꯑꯗꯨꯗ ꯀꯧꯔꯨ ꯆꯤꯡꯃꯥꯡ ꯑꯗꯨꯗ ꯆꯤꯡꯂꯥꯏ ꯃꯌꯥꯝ ꯑꯗꯣ ꯃꯅꯝ ꯑꯗꯨ ꯇꯨꯞꯄꯛ ꯇꯥꯁꯤꯜꯂꯒ ꯀꯨꯟꯔ ꯃꯈꯣꯏꯁꯤꯡ ꯑꯗꯨ ꯈꯣꯝꯂꯦꯟ ꯇꯨꯡ ꯇꯥꯜꯂꯒ ꯂꯩꯔꯤꯕꯗꯣ ꯅꯍꯥꯟ ꯃꯈꯩ ꯆꯤꯡꯂꯥꯏ ꯀꯣꯜꯗ ꯂꯩꯔꯤꯉꯩ ꯃꯇꯝꯗꯗꯤ ꯑꯍꯤꯡ ꯅꯣꯡꯁꯣꯏꯕꯁꯤ ꯃꯈꯣꯏ ꯇꯨꯝꯗꯕꯤꯗ ꯆꯦꯟ ꯆꯣꯡꯗꯨꯅ ꯁꯥꯟꯅꯗꯅ ꯆꯥꯎꯔꯕ ꯎꯁꯥ ꯋꯥꯁꯥꯔ ꯇꯣꯡꯗꯨꯅ ꯃꯈꯣꯏꯒꯤ ꯊꯣꯛꯄ ꯑꯃ ꯂꯩꯖꯕꯅꯤ ꯑꯗꯨꯕꯨ ꯍꯧꯖꯤꯛꯇꯤ ꯃꯈꯣꯏꯁꯤꯡ ꯑꯁꯤ ꯂꯩꯐꯝ ꯆꯥꯐꯝ ꯈꯪꯅꯗꯅ ꯇꯨꯃꯤꯟꯅ ꯂꯩꯅꯔꯤ ꯑꯃꯥꯏꯕ ꯇꯣꯂꯦꯟ ꯃꯈꯨꯠ ꯑꯗꯨ ꯇꯨꯡ ꯑꯗꯣꯝꯗ ꯄꯨꯜꯂꯤ ꯑꯗꯨꯒ ꯃꯍꯥꯛꯅ ꯀꯧꯕ꯭ꯔꯨ ꯆꯤꯡꯈꯣꯡ ꯑꯗꯨꯒꯤ ꯑꯀꯣꯏꯕꯗ ꯀꯣꯏꯅ ꯆꯠꯂꯒ ꯆꯤꯡꯂꯥꯏꯁꯤꯡ ꯑꯗꯨꯒꯤ ꯃꯑꯣꯡ ꯃꯇꯧ ꯑꯗꯨ ꯅꯨꯡꯁꯤꯅ ꯌꯦꯡꯖꯔꯝꯃꯤ ꯃꯇꯝ ꯑꯁꯤꯃꯛꯇꯗ ꯊꯥꯕꯜ ꯂꯩ ꯂꯩꯅꯝ ꯌꯥꯝꯅ ꯅꯨꯡꯁꯤꯕ ꯑꯃꯈꯛ ꯃꯍꯥꯛꯀꯤ ꯃꯅꯥꯛꯇ ꯁꯨꯃꯥꯡ ꯂꯥꯜꯂꯔꯤ
ꯑꯃꯥꯏꯕ ꯇꯣꯂꯦꯟꯗꯨ ꯆꯞ ꯂꯦꯞꯄꯤ ꯑꯗꯨꯒ ꯑꯀꯣꯏꯕꯗꯨꯗ ꯌꯦꯡꯉꯤ ꯌꯥꯗ ꯅꯨꯡꯁꯤꯔꯕ ꯊꯥꯕꯜ ꯂꯩꯂꯦꯟꯗꯣ ꯍꯣꯏꯗ ꯂꯝꯂꯛꯇꯒꯨꯝꯕ ꯎꯃꯪ ꯋꯥꯃꯪꯗ ꯂꯩꯅ ꯃꯐꯝ ꯆꯥꯗꯅ ꯂꯝꯂꯛꯄꯁꯤ ꯅꯨꯡꯁꯤ ꯍꯥꯏꯕꯁꯤ ꯐꯠꯇꯦ ꯍꯥꯏꯕꯅꯤ ꯑꯗꯨꯕꯨ ꯏꯕꯨꯙꯧ ꯀꯧꯕ꯭ꯔꯨ ꯃꯍꯥꯛꯅ ꯃꯅꯥꯏ ꯑꯣꯏꯕ ꯑꯩꯉꯣꯟꯗ ꯁꯣꯟꯊꯔꯕ ꯑꯩꯒꯤ ꯏꯟꯗ꯭ꯔꯤꯁꯤꯡ ꯑꯁꯤꯕꯨ ꯇꯦꯛꯈꯠꯅꯕ ꯍꯥꯏꯗꯅ ꯊꯥꯕꯜ ꯂꯩꯅ ꯃꯁꯤꯕꯨ ꯑꯩꯒꯤ ꯅꯥꯇꯣꯜ ꯁꯨꯃꯥꯡꯅ ꯅꯝꯍꯜꯂꯤꯕ ꯑꯣꯏꯔꯤ ꯏꯕꯨꯙꯧ ꯀꯧꯕ꯭ꯔꯨ ꯅꯆꯥꯅ ꯅꯥꯏ ꯑꯣꯏꯕ ꯑꯩꯅ ꯊꯧꯅꯤ ꯄꯔꯩ ꯆꯠꯆꯔꯤꯗꯣ ꯑꯩꯅ ꯀꯔꯝꯅ ꯅꯥꯟꯊꯣꯛꯂꯕ ꯍꯤꯡꯆꯥꯕ ꯑꯅꯤ ꯑꯗꯨꯕꯨ ꯈꯨꯗꯨꯝ ꯆꯟꯕ ꯉꯝꯒꯗꯕꯅꯣ ꯅꯅꯥꯏ ꯑꯩꯉꯣꯟꯗ ꯈꯨꯠꯁꯨ ꯈꯨꯠꯂꯥꯏ ꯑꯃꯠꯇꯁꯨ ꯌꯥꯎꯗꯅ ꯃꯈꯣꯏ ꯑꯅꯤꯗꯨꯕꯨ ꯑꯩꯅ ꯁꯥꯃꯨ ꯃꯌꯨꯡ ꯌꯥꯕ ꯉꯝꯗ꯭ꯔꯤ ꯑꯃꯒ ꯃꯥꯌꯣꯛꯅꯔꯤꯉꯩꯗ ꯑꯃꯅ ꯍꯦꯛꯇ ꯈꯨꯠ ꯊꯥꯗꯨꯅ ꯑꯩ ꯑꯁꯤ ꯈꯨꯗꯣꯡ ꯆꯥꯗꯕ ꯍꯦꯛꯇꯃꯛ ꯑꯣꯏꯔꯤ ꯃꯁꯤꯕꯨ ꯀꯔꯝꯅ ꯏꯕꯨꯙꯧ ꯅꯍꯥꯛꯅ ꯃꯁꯤꯕꯨ ꯀꯔꯝꯅ ꯅꯅꯥꯏ ꯑꯩꯅ ꯉꯝꯖꯒꯗꯕꯅꯣ ꯏꯕꯨꯙꯧ ꯅꯍꯥꯛꯅ ꯊꯧꯖꯥꯜ ꯂꯥꯟꯕ ꯄꯨꯕꯤꯌꯨꯗꯣ ꯑꯁꯨꯝꯅ ꯍꯥꯏꯕꯒꯅꯤ ꯏꯕꯨꯙꯧ ꯀꯧꯕ꯭ꯔꯨ ꯃꯍꯥꯛꯅ ꯃꯁꯛꯇꯤ ꯎꯍꯟꯗ ꯃꯉꯥꯜ ꯅꯥꯏꯅ ꯃꯤꯑꯣꯏꯕꯒꯤ ꯈꯣꯟꯖꯦꯜꯗ ꯑꯁꯨꯝꯅ ꯍꯥꯏꯔꯛꯂꯝꯃꯤ ꯑꯩ ꯇꯥꯏꯕꯪ ꯑꯣꯏꯔꯤꯕ ꯑꯃꯥꯏꯕ ꯇꯣꯂꯦꯟ ꯅꯪꯅ ꯀꯩꯗꯧꯅꯨꯡꯗ ꯍꯤꯡꯆꯥꯕ ꯑꯅꯤ ꯑꯗꯨꯕꯨ ꯍꯥꯠꯄ ꯉꯝꯂꯔꯣꯏ ꯍꯧꯖꯤꯛꯀꯤ ꯑꯣꯏꯅꯗꯤ ꯑꯗꯨꯕꯨ ꯅꯍꯥꯛꯀꯤ ꯃꯈꯥ ꯇꯥꯅ ꯆꯠꯊꯔꯤꯕ ꯈꯣꯡꯆꯠ ꯌꯥꯏ ꯇꯔꯦꯠ ꯃꯥꯡꯍꯟꯕ ꯍꯥꯏꯕꯁꯤ ꯄꯨꯡꯇꯨꯝ ꯇꯨꯝꯅ ꯃꯥꯡꯍꯟꯕ ꯂꯣꯏꯔꯕ ꯀꯥꯟꯗ ꯅꯍꯥꯛꯅ ꯇꯔꯥꯏꯅꯕꯗꯨꯕꯨ ꯉꯝꯂꯛꯀꯗꯕꯅꯤ ꯃꯇꯝ ꯋꯥꯠꯂꯤ ꯃꯇꯝ ꯉꯥꯏꯈꯣ ꯃꯇꯝ ꯑꯗꯨ ꯐꯥꯎꯕꯗꯤ ꯍꯤꯡꯆꯥꯕ ꯑꯅꯤ ꯑꯁꯤꯅ ꯃꯥꯂꯦꯝ ꯇꯥꯏꯕꯪꯄꯥꯜ ꯑꯁꯤꯕꯨ ꯑꯣꯠꯈꯥꯏꯅ ꯈꯥꯏꯒꯗꯕꯒꯤ ꯃꯁꯨꯡ ꯇꯔꯦꯠ ꯇꯔꯥ ꯊꯣꯛꯅ ꯊꯨꯒꯥꯏꯒꯗꯕꯒꯤ ꯄꯥꯝꯕꯩ ꯀꯌꯥꯁꯨ ꯇꯧꯔꯛꯀꯅꯤ ꯃꯁꯤꯃꯛ ꯈꯟꯕꯅꯅꯤ ꯈꯣꯌꯨꯝ ꯂꯥꯏ ꯑꯣꯏꯕ ꯑꯩꯈꯣꯏꯅ ꯍꯤꯡꯆꯥꯀꯣꯜꯗꯒꯤ ꯍꯤꯡꯆꯥꯕꯁꯤꯡ ꯑꯁꯤ ꯊꯣꯛꯂꯛꯇꯅꯕꯒꯤꯗꯃꯛꯇ ꯈꯣꯌꯨꯝ ꯑꯁꯦꯠꯄ ꯋꯥꯌꯦꯜ ꯊꯥꯗꯅ ꯃꯈꯣꯏ ꯑꯁꯤꯕు ꯑꯀꯣꯏꯕꯁꯤ ꯐꯥꯖꯤꯜꯂꯒ ꯊꯝꯕꯅꯤ ꯑꯗꯨꯕꯨ ꯀꯔꯝꯕ ꯆꯦꯔꯛꯇꯒꯤ ꯅꯥꯟꯊꯣꯔꯛꯂꯤꯕꯅꯣ ꯈꯪꯗꯦ ꯆꯍꯤ ꯂꯤꯁꯤꯡ ꯀꯌꯥ ꯄꯨꯟꯁꯤꯔꯛꯂꯕ ꯃꯈꯣꯏꯅ ꯑꯩꯈꯣꯏꯒꯤ ꯈꯣꯌꯨꯝ ꯂꯤꯛꯂꯝ ꯑꯁꯤꯕꯨ ꯀꯥꯏꯔꯒ ꯃꯈꯣꯏꯅ ꯍꯤꯡꯆꯥꯀꯣꯜꯗꯒꯤ ꯊꯣꯔꯛꯈꯤꯕꯅꯤ ꯍꯧꯖꯤꯛꯇꯤ ꯈꯣꯌꯨꯝ ꯂꯩꯌꯥꯝ ꯑꯩꯈꯣꯏꯅ ꯈꯨꯟꯗꯤꯟꯅꯗꯨꯅ ꯋꯥꯇꯥꯅꯕꯁꯤ ꯂꯣꯏꯔꯤ ꯃꯗꯨꯗ ꯇꯥꯔꯤ ꯃꯈꯣꯏꯅ ꯍꯣꯠꯅꯔꯤꯕ ꯄꯨꯝꯅꯃꯛ ꯅꯍꯥꯛ ꯉꯝꯅ ꯁꯃꯨ ꯃꯌꯨꯡ ꯌꯥꯒꯗꯕꯅꯤ ꯃꯥꯂꯦꯝ ꯇꯥꯏꯕꯪꯄꯥꯜ ꯑꯁꯤꯗ ꯃꯈꯣꯏꯕꯨ ꯊꯤꯡꯕ ꯉꯝꯒꯗꯕ ꯃꯥꯏꯊꯤꯕ ꯄꯤꯕ ꯉꯝꯒꯗꯕꯗꯤ ꯅꯍꯥꯛ ꯈꯛꯇꯅꯤ ꯅꯍꯥꯛꯀꯤ ꯅꯊꯛꯇ ꯂꯣꯏꯅꯃꯛ ꯇꯥꯔꯛꯂꯒꯅꯤꯗꯣ ꯑꯃꯥꯏꯕ ꯇꯣꯂꯦꯟ ꯌꯥꯏ ꯇꯔꯦꯠ ꯑꯁꯤꯕꯨ ꯅꯍꯥꯛꯅ ꯃꯈꯥ ꯇꯥꯅ ꯊꯨꯅꯃꯛ ꯃꯥꯡꯍꯟꯅꯕ ꯍꯣꯠꯅꯒꯗꯕꯅꯤ ꯑꯗꯨꯒ ꯅꯍꯥꯛꯀꯤ ꯄꯥꯡꯒꯗꯕ ꯊꯧꯔꯝ ꯁꯤꯟꯊꯥ ꯀꯌꯥꯁꯨ ꯃꯊꯪ ꯂꯩꯔꯕꯅꯤꯗꯣ ꯃꯗꯨ ꯅꯍꯥꯛ ꯅꯤꯄꯥ ꯊꯣꯡꯅ ꯁꯃꯨ ꯃꯌꯨꯡ ꯌꯥꯒꯗꯕꯅꯤ ꯀꯩꯗꯧꯅ ꯅꯤꯡꯍꯟꯅꯒꯅꯣ ꯃꯤꯑꯣꯏ ꯄꯣꯛ ꯑꯣꯏꯅ ꯄꯣꯛꯂꯕꯗꯤ ꯀꯅꯥꯒꯨꯝꯕ ꯃꯤꯑꯣꯏ ꯑꯃꯒꯤ ꯄꯨꯟꯁꯤꯗ ꯁꯤꯂꯝ ꯁꯤꯟꯊꯥ ꯃꯌꯥꯝ ꯑꯃ ꯄꯤꯕꯁꯨ ꯌꯥꯎꯏ ꯁꯤꯂꯝ ꯁꯤꯟꯊꯥ ꯈꯔꯈꯛ ꯄꯤꯔꯒ ꯃꯄꯨꯟꯁꯤ ꯄꯥꯟꯗꯣꯝ ꯂꯣꯡꯈꯤꯕꯁꯨ ꯌꯥꯎꯏ ꯑꯗꯨꯕꯨ ꯅꯍꯥꯛꯀꯤ ꯄꯨꯟꯁꯤ ꯑꯁꯤꯗꯤ ꯃꯤꯑꯣꯏ ꯂꯛꯂꯤꯒꯤ ꯇꯣꯉꯥꯟꯕ ꯇꯣꯈꯥꯏꯕ ꯑꯊꯣꯏꯕꯅꯤ ꯑꯗꯨꯅ ꯅꯍꯥꯛꯀꯤ ꯄꯨꯟꯁꯤ ꯑꯁꯤ ꯁꯤꯂꯝ ꯁꯤꯟꯊꯥ ꯑꯁꯨꯛꯀꯤ ꯃꯇꯤꯛ ꯌꯥꯝꯃꯤ ꯃꯃꯥꯡꯒꯤ ꯃꯄꯣꯛꯇ ꯅꯍꯥꯛꯅ ꯃꯤꯀꯣꯛ ꯃꯤꯔꯦꯜ ꯄꯨꯡ ꯃꯌꯣꯜ ꯁꯤꯗꯕ ꯑꯣꯏꯅ ꯂꯥꯡꯋꯜꯂꯤꯉꯩꯗ ꯅꯍꯥꯛꯀꯤ ꯁꯤꯂꯝ ꯁꯤꯟꯊꯥ ꯑꯁꯤ ꯌꯥꯝꯈꯤꯗꯦ ꯁꯤꯟ ꯄꯥꯡꯕ ꯅꯪꯗ꯭ꯔꯤꯉꯩꯗ ꯅꯍꯥꯛꯀꯤ ꯄꯨꯟꯁꯤꯗ ꯃꯤꯆꯩ ꯑꯌꯥꯛꯄ ꯑꯃ ꯂꯩꯈꯤꯕꯅꯤꯅ ꯄꯨꯟꯁꯤ ꯑꯗꯨꯃꯛ ꯇꯦꯟꯈꯤꯕꯅꯤ ꯑꯍꯤꯡꯒꯤ ꯃꯇꯝꯁꯨ ꯊꯦꯡꯖꯤꯜꯂꯛꯂꯤ ꯈꯣꯌꯨꯝ ꯂꯥꯏ ꯑꯣꯏꯕ ꯑꯩꯁꯨ ꯁꯥꯊꯨꯈ꯭ꯔꯦ ꯑꯩꯒꯤ ꯃꯇꯝ ꯂꯣꯏꯔꯦ ꯑꯩ ꯈꯣꯌꯨꯝ ꯊꯧꯗꯥꯡ ꯄꯥꯡꯒꯗꯕ ꯀꯌꯥꯁꯨ ꯂꯩꯔꯤ ꯍꯜꯂꯣ ꯄꯣꯊꯥꯔꯣ ꯍꯌꯦꯡ ꯏꯅꯨꯡ ꯇꯩꯅ ꯉꯥꯜꯂꯕꯗ ꯅꯍꯥꯛꯀꯤ ꯊꯧꯔꯝ ꯊꯧꯗꯥ ꯌꯥꯝꯂꯤꯕꯁꯤꯅꯤ ꯍꯤꯡꯆꯥꯕ ꯑꯅꯤ ꯑꯗꯨꯕు ꯅꯍꯥꯛꯅ ꯃꯥꯡꯍꯟꯕ ꯉꯝꯗ꯭ꯔꯕꯒꯤꯗꯃꯛꯇ ꯅꯨꯃꯤꯠ ꯈꯔꯅꯤꯗꯤ ꯃꯐꯝ ꯑꯁꯤꯗ ꯄꯟꯊꯔꯒ ꯂꯩꯔꯣ ꯑꯗꯨ ꯑꯣꯏꯕ ꯇꯥꯔꯕꯗꯤ ꯅꯍꯥꯛꯀꯤ ꯅꯁꯥꯁꯨ ꯍꯥꯟꯅꯒꯨꯝꯅ ꯇꯦꯛꯈꯠꯂꯒꯅꯤ ꯂꯦꯝꯍꯧꯔꯤꯕ ꯌꯥꯏꯁꯤꯡ ꯑꯗꯨꯝ ꯃꯥꯡꯍꯟꯕꯗ ꯏꯔꯥꯏ ꯂꯥꯏꯅ ꯅꯍꯥꯛꯅꯁꯨ ꯉꯝꯂꯒꯅꯤꯗꯣ ꯑꯁꯨꯝꯅ ꯍꯥꯏꯔꯒ ꯀꯧꯕ꯭ꯔꯨ ꯃꯍꯥꯛ ꯑꯗꯨꯃꯛ ꯁꯥꯊꯣꯛꯈ꯭ꯔꯤ ꯃꯈꯥ ꯇꯥꯅ ꯀꯔꯤꯃꯠꯇ ꯍꯥꯏꯔꯛꯈꯤꯗꯦ ꯑꯃꯥꯏꯕ ꯇꯣꯂꯦꯟꯁꯨ ꯅꯨꯡꯁꯤꯠ ꯅꯝꯃꯤꯕ ꯅꯝꯁꯥꯗ ꯌꯩꯕꯗ ꯆꯣꯛꯊꯔꯝꯂꯕ ꯏꯔꯝ ꯅꯥꯏꯅ ꯃꯁꯥꯗꯣ ꯏꯈꯦꯡ ꯇꯥꯔꯝꯕꯗꯣ ꯍꯧꯖꯤꯛꯇꯤ ꯈꯔ ꯃꯈꯩ ꯇꯦꯛꯈꯠꯂꯛꯄꯒꯨꯝ ꯇꯧꯔꯤ ꯆꯥꯎꯔꯕ ꯍꯤꯡꯆꯥꯕꯗ ꯃꯈꯨꯠ ꯑꯆꯧꯕꯗꯨꯅ ꯀꯥꯡ ꯇꯨꯃꯤꯠ ꯍꯥꯠꯄꯒꯨꯝ ꯄꯥꯛ ꯍꯥꯏꯅ ꯊꯥꯔꯛꯄꯗ ꯃꯁꯥꯁꯤ ꯄꯛꯁꯤꯟꯅꯕ ꯈꯖꯤꯛꯇ ꯉꯥꯏꯕꯅꯤ ꯃꯁꯥꯁꯤ ꯄꯨꯡꯂꯣꯏ ꯂꯣꯏꯔꯦ ꯄꯨꯡꯄꯣꯛꯂꯕꯅꯤ ꯃꯍꯥꯛ ꯑꯗꯨ ꯃꯄꯥꯡꯒꯜꯁꯤ ꯍꯥꯟꯅꯗꯒꯤ ꯍꯦꯟꯅ ꯁꯔꯨꯛ ꯀꯌꯥ ꯊꯣꯛꯅ ꯏꯕꯨꯙꯧ ꯀꯧꯕ꯭ꯔꯨ ꯃꯍꯥꯛꯅ ꯀꯜꯍꯟꯈꯤꯕꯅ ꯃꯔꯝ ꯑꯣꯏꯔꯒ ꯍꯧꯖꯤꯛ ꯐꯥꯎ ꯃꯍꯥꯛ ꯑꯁꯤ ꯆꯠꯄ ꯂꯦꯡꯕ ꯑꯣꯠꯄ ꯉꯝꯂꯤꯕꯅꯤ ꯄꯟꯊꯕ ꯇꯧꯗꯦ ꯑꯃꯥꯏꯕ ꯇꯣꯂꯦꯟꯗꯣ ꯊꯥꯕꯜ ꯂꯩꯒꯤ ꯅꯨꯡꯁꯤꯔꯕ ꯂꯩꯅꯝ ꯑꯗꯨ ꯅꯝꯅ ꯃꯍꯥꯛ ꯑꯗꯣ ꯇꯣꯞꯅ ꯂꯩꯔꯤꯕ ꯁꯪꯂꯦꯟ ꯑꯗꯨ ꯇꯝꯗ ꯆꯪꯉꯒ ꯈꯣꯝꯂꯦꯟ ꯇꯨꯡꯉꯨꯟ ꯇꯥꯅꯕꯒꯤꯗꯃꯛꯇ ꯊꯦꯝꯖꯔꯝꯃꯤ ꯑꯍꯤꯡꯒꯤ ꯃꯇꯝ ꯑꯁꯤꯗ ꯅꯥꯀꯜ ꯑꯃꯔꯣꯝꯗꯅ ꯀꯝꯗꯧꯔꯤ ꯁꯅꯥꯈꯣꯜꯂꯅꯤ ꯅꯨꯃꯤꯗꯥꯡꯒꯤ ꯃꯇꯝ ꯑꯣꯏꯔꯛꯄꯗ ꯁꯅꯥꯈꯣꯜꯒꯤ ꯃꯤꯑꯣꯏꯁꯤꯡ ꯑꯁꯤ ꯑꯀꯤꯕ ꯄꯤꯛ ꯊꯜꯂꯕꯅꯤ ꯃꯁꯥꯁꯤꯡ ꯑꯗꯣ ꯅꯧꯅ ꯈꯨꯜ ꯑꯁꯤꯗ ꯇꯥꯡꯕ ꯈꯨꯜꯗꯒꯤ ꯊꯨꯡꯂꯛꯈꯤꯕ ꯍꯅꯨꯕꯗꯁꯨ ꯃꯍꯥꯛꯀꯤ ꯄꯤꯔꯤꯕ ꯃꯈꯥ ꯁꯪꯒꯣꯏ ꯑꯗꯨꯗ ꯃꯍꯥꯛ ꯑꯗꯨ ꯂꯩꯖꯔꯤ ꯇꯨꯝꯃꯝ ꯆꯥꯐꯝꯒ ꯈꯪꯕ ꯅꯠꯇꯦ ꯁꯪꯒꯣꯏ ꯑꯁꯤꯒꯤ ꯑꯀꯣꯏꯕꯗ ꯀꯔꯤꯒꯨꯝꯕ ꯑꯀꯤ ꯑꯈꯪ ꯄꯤꯕ ꯁꯥꯎ ꯀꯌꯥ ꯃꯁꯥꯗ ꯌꯩꯕꯅꯤ ꯃꯍꯥꯛꯁꯨ ꯈꯪꯏ ꯃꯁꯤ ꯃꯤꯐꯠꯇ ꯄꯥꯔꯤ ꯑꯗꯨꯒꯤ ꯃꯁꯥꯗ ꯇꯤꯜꯂꯤꯔꯤꯕ ꯂꯌꯥꯝ ꯐꯠꯇꯕ ꯁꯤꯡ ꯑꯗꯨ ꯂꯥꯛꯂꯒ ꯃꯍꯥꯛꯀꯤ ꯑꯀꯣꯏꯕꯗ ꯌꯦꯠꯂꯤꯕꯅꯤ ꯃꯥꯒꯤ ꯊꯋꯥꯏ ꯃꯤꯔꯦꯜ ꯑꯁꯤꯕꯨ ꯁꯠꯅꯕ ꯍꯣꯠꯅꯔꯤꯕꯅꯤ ꯍꯥꯏꯕꯗꯣ ꯃꯍꯥꯛꯁꯨ ꯈꯪꯖꯔꯤꯕꯅꯤ
Matama si magtida na kalamarom na nakamdawri Lucy mayum na ni. Lucy tarik thama di masani palay ngamdo masidi mayay kaado da hausik hawat tumdri. Ahing sabok ya matam helaglit. Ngasi ahing si makoy mama masado hausik hawat tumdri. Wari sana na kari tau sige hayri lainari. Tarik thana mamong lupida sing na hayri. Imawi biya ma. Ahing matam numidang matam namang tam masih pati haydi haynahi. Ado bu imana karakhazik nangonda haygi do. Hanak maraksin nangonda ay natamtok tabagi wani na sathaway ng ngayroi haydra. Haygi mangdane haygi sanu pa o riba maybat haygi sani pa tole na do. Toy na uy. Mahang ima saklame ima ising kaurang le haydra. Toy na ingon da bu hayre do. Masibo karam na tawga da bu no haybaduk hangri. Asibo miyo yama o hibatara badi sumang matuwala sida. Mahaki sak sadum ahum may talaga tawraga katok payabani. Ado mahaki asang maning toy na hayri. Mahako kari gumakudong tiba tawtok katok labasalo. Karino kang ridebya ma. Lucina, maniyamok ado tiamjin biraklan. Wakal nungay tabagi mami may tong ado da amatetari. Ima, paresi, makumang haybado ay siyakraseni. Ay nathazawa na mahak hausikarisu ati kayaram loy. Mahak tiyak na kaya na layrang mani. Ato po ay nanungay triba di imasyo kang libado mangayri. Mahaka kong set ano da kong buroy o nasat kibak maniya do. Madubo karam na tawrang gada ba do. Ang nga do, mamado suhantag men mantada na matongrang kang na do manglay kitira na. Madubo kang labati makakalak ko matamda amok ka na hinlaroy. Mama masakak tarak-tarak lay sabani. Paresi ima, masinawa man sa kigatawri. Kunjam yam sumahay sangnari ay ko'y akiba pakat palay ngay layte na. Ay ko'y tumlo na batarasi. Laing amado, mamada haydok tabagi wani mahakado. Handak murag asing kasi kutum singli bani, makasig bani. Mahagi mas haliyaw iba kusiya kung misigi matik mo yasyo siyen manina. Di nga na balayte mahakado hanna. Nifata pa parigit Hawaii mirilasibo. Amok tang laksa kudum san kigani hayo na mahang singlagalay bani. Mama na yari yung masigi mapal sok pa sungyaya ro'y hayo ng tingmadaki. Yung masigi mapala domda mahakayato andra bani. Ado na mahakupay dilay sa dalay sa rin. Ahing matam, nung alam dagi pong zado yaw sila ka na bakharak kasik tangayri. Mata masimak tada, Lucia do, nasay makay tumla madu mikap kang doktorak lami, mahang na mikap tolak pada. Matam ikoy na magkoy kung dyan na hapakang singsiki ba do, mamin at daloy na magurami. As, karino, ay na hausik na mikap tolak pada pamaga sila. Sikra ba, wala sige pa kang nahas ng paring sana iking itay-itay ng lip galayram di ba do. Misi kang singsingat pada amuk loy na mangri. As makoy taway mirel do buhay koy imong wasida do makyata do layra basala. Kang reda, makoy na su untok na ningam laroy ko imay sa sige na magtamag koy na ari ba taway taki ba. Ay bo, ima da hawdok lagat tamya tel kul na sala siya hayra sila kang din. Lambi su ay na kangi. Ay koy na sila sumaglay batara ba di kul na sisoy na mangtak lagati. Hoy da. Hayang inumit na matang sarabakan ima da soy na hogok lagi. Ima na suyarak payay kula si dalay mas si mahak su asuki matigwari hayo si kangi. Ay koy na sat ki batara badi. Ni fata parigit Hawaii mirel su. Nung supsingsaw lok sa badom na hanja krasani. Madudab lay rabadi kunsam yam si akiba pakat pasulay ngay layti.